누아이돌이 앵대이 임판다가 타박 숲살와이 lumputu amba lakpang lagi. Noi tasabra. Noi kumai yang ning bra. Natragana noi yang ning dri bro. Noi yang ning drasu. Mi di karakoma ke yang aloe. Ayang di lumputu amba pudara dame. Hey, hey.
머석 아지가 에잇! 난 kanan. Kada jagano. Maiko, nang manang lekay masara, mamang lekay masara. ꯑꯩ ꯃꯃꯜ ꯀꯩ ꯃꯆꯥꯅꯤ Ha. Adudi nang tuambay du kangbra. Ha. Angang nahan sab du kangbra. Ha. Miga yam kana say na pamba. Kaya ini. Meril yaw da bay ho na ba? Lumpu na tati kaya ay na dabdo. Si. Masakayam tibdo. Adu nang kangbra ba? 하이리시부 룸푸도 뭐예요 브로 Adu nang kangbra ba? 강예예 Kangati nang usi kudak da kaurugudan. Ma minit mga taradang kelas log diyati. Salak kursu salak. 룸푸도 미리 뚜두두두 Kadayda. 레이리세 Asi bumarane. nang nungay ni Cuma berani cibo. Mina ina pati amuk ipa. Mi pataba ni taku ni tarang ni. Polak pani sini. Aduh ganti karisi oiramdre. Mabu mapau baba jauh ganda ba. Single ba masang matau phajaba oirame. 거꾸노 세 시사오 Emang sini cinta fresh ne. 사오 세 구당스 때 Yani ay jaga jaga. Ci anadra. 야래 미유스 떠봐 Ha. 어이 능 아이시가 나노가 Kang jere. 능 아이시가 나노 강물아 Ay badala kang jeye. Boy ba. Boy ba. Kang jeye. 어이 맞동 만나고 쓰다만 떠오르디 룸푸도 먹가 나노는 강악하네 만남실이 샤네 내가이 샤오나라니 ꯑꯩ ꯋꯥꯗꯤ ꯃꯅꯝ ꯆꯠꯍꯟꯒꯨꯝꯁꯦ ꯁꯤꯗ ꯂꯩꯌꯦ Nang juba, manam sibo hindi ka bro. ꯑꯗꯨꯒꯤ ꯋꯥ ꯅꯠꯇꯦꯃꯤ ꯂꯨꯝꯐꯨ ꯇꯣꯝꯕꯗ ꯁꯣꯔꯣꯛꯇ ꯆꯠꯂꯝꯃꯣ ꯃꯥꯏ ꯃꯅꯥꯇꯣꯟꯗ ꯃꯅꯝꯗꯣ ꯐꯪꯈ꯭ꯔꯣ ꯏꯠꯄ ꯐꯪꯕꯩ ꯋꯥꯗꯤ ꯂꯩꯇ꯭ꯔꯦ ꯍꯣꯏꯅꯦ ꯑꯗꯨ ꯑꯣꯏꯔꯒ ꯃꯨꯟꯗꯕ ꯑꯩꯈꯣꯏ ꯍꯦꯛꯇ ꯂꯧꯈꯠꯍꯧꯔꯁꯤꯔꯣ 에이 만남시비 줍니더니 나오샤 어이 신도 걸어서 도우네 간남 락겠다 위네 만남시는 따이시디 물레나 닦네 tum모로 크레인시 고타로 야니 농아이니 안강샤 노이나 수마이나 통탁드나가 떠오르샤 에이디 질하오가 티바미나데 후이 오이게라 호동 오이게라 이야드 야바미니 가다이 아 시디 하오리네 하 아도 약등디 메이데 와우리 야이기세 아도 노이슈 아이 레이버기 나트로 아이코이 쿨치다 포링 샤바 아마트 생각봉 감들이세 나이코네 능나 로우리베 누피두부 쿠라 차원기 마차 누피두 나트로 마니 마마이도 부부 라우바 왕샤우바 마사카 바자바도 또 마닝다기 굴론나바기 앙앙 마나 코이라미드나 쿠이나 상아미드나
ꯑꯩꯅ ꯑꯉꯥꯡ ꯅꯨꯄꯤ ꯃꯆꯥꯁꯤ ꯃꯁꯤ ꯁꯦꯝꯕ ꯊꯣꯛꯀꯅꯤ ꯃꯁꯛ ꯐꯖꯩꯌꯦꯅ ꯃꯤꯅ ꯂꯧꯍꯟꯕ ꯌꯥꯗꯦꯅ ꯀꯣꯏꯕ ꯂꯥꯛꯄꯁꯤꯡꯗꯨ ꯑꯩꯒꯤ ꯂꯤꯆꯩ ꯃꯔꯨꯁꯤꯅ ꯃꯌꯥꯡꯂꯦꯟꯗꯨꯗ ꯍꯨꯏꯠ ꯍꯨꯏꯠ ꯍꯥ ꯆꯨꯝꯗ꯭ꯔꯥ ꯑꯩ ꯍꯥꯏꯁꯦ ꯆꯨꯝꯃꯤ ꯆꯨꯝꯃꯤ ꯌꯥꯏ ꯑꯩ ꯃꯀꯜꯗꯨꯝꯇ ꯍꯥꯞꯇꯔꯣ ꯌꯥꯅꯤ ꯌꯥꯅꯤ ꯂꯣꯏ ꯆꯥꯕꯤꯔꯣ ꯍꯥ ꯍꯣ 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 ꯉꯝꯕ꯭ꯔꯥ ꯌꯦꯡꯁꯤ ꯊꯣꯏꯕꯤ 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 ꯍꯩꯃꯥ ꯀꯩꯗꯧꯔꯒꯦ ꯃꯤ ꯁꯤꯕꯨ ꯇꯞꯅ ꯂꯥꯛꯎ ꯌꯥꯗ꯭ꯔꯣ ꯅꯪꯗꯤ ꯌꯥꯝ ꯄꯥꯈꯠꯅ ꯆꯦꯜꯂꯤꯗꯨ ꯀꯩꯒꯤꯅꯣꯕ ꯁꯦ ꯁꯣꯛꯄ꯭ꯔꯣ ꯒ꯭ꯌꯥꯟ ꯇꯥꯔꯕꯣ ꯍꯥꯏꯕ ꯃꯤꯅ ꯄꯩꯈꯥ ꯄꯥꯁ ꯇꯧꯕꯩ ꯄꯥꯎ ꯇꯝꯒꯦ ꯂꯥꯛꯑꯒ ꯍꯥ ꯅꯪ ꯄꯩꯈꯥ ꯄꯥꯁ ꯇꯧꯔꯕꯣ ꯇꯧꯔꯦ ꯑꯌꯣ ꯀꯩ ꯗꯤꯕꯤꯖꯟꯗ ꯌꯥꯎꯔꯛꯀꯦ ꯍꯥ ꯐꯥꯔꯁ ꯗꯤꯕꯤꯖꯟꯅꯦ ꯌꯦꯡꯉꯨꯇꯨ ꯑꯌꯣ ꯐꯥꯔꯁ ꯗꯤꯕꯤꯖꯟꯗ ꯌꯥꯎꯔꯛꯑꯦꯕ ꯁꯦ ꯑꯝꯇ ꯍꯧꯒꯠꯂꯛꯑꯣ ꯁꯦ ꯑꯌꯣ ꯍꯧꯒꯠꯂꯛꯑꯣꯕ ꯑꯌꯣ ꯑꯌꯣ ꯅꯤꯡꯕꯣꯡꯒ ꯂꯣꯏ ꯀꯥꯏꯔꯦꯅꯦ ꯑꯁ ꯑꯌꯣ. ꯂꯣꯏꯔꯦꯍꯦ ꯄꯨꯡꯇꯩ ꯇꯩꯔꯦ ꯇꯧꯔꯤꯁꯦ ꯏꯔꯣꯏ ꯑꯣꯜꯂꯦꯍꯦ ꯑꯩꯅ ꯏꯔꯣꯏ ꯃꯥꯜꯂꯗꯤ ꯅꯪꯗꯤ ꯐꯖꯔꯦ ꯅꯪꯅ ꯏꯔꯣꯏ ꯑꯃꯣꯝ ꯂꯥꯛꯑꯣꯁꯦ ꯁꯤ ꯐꯝꯃꯣ ꯂꯥꯛꯑꯣ ꯑꯌꯣ ꯑꯌꯣ ꯑꯁ ꯅꯪ ꯁꯤ ꯕꯅꯔꯤ ꯌꯥꯎꯈꯤꯗ꯭ꯔꯦꯍꯦ ꯌꯥꯔꯝ ꯇꯧꯔꯤꯅꯦ ꯁꯤꯕꯨ ꯑꯩꯅ ꯅꯥꯅꯤꯡꯗꯅ ꯅꯥꯕ꯭ꯔꯣ ꯃꯁꯤꯗꯤꯕ ꯑꯌꯣ ꯃꯤ ꯃꯆꯥꯗꯤ ꯈꯨꯟꯁꯤꯗ ꯕꯤ ꯑꯍꯥꯟꯕ ꯄꯥꯁ ꯇꯧꯕ ꯑꯣꯏꯕꯅꯤ나 ꯂꯩꯁꯥꯕꯤ ꯃꯁꯛ ꯐꯖꯕ ꯃꯌꯥꯝ ꯑꯃꯅ ꯍꯥꯏꯔꯛꯑꯅꯤ ꯆꯣꯏ ꯃꯁꯛꯅ ꯃꯥ ꯏꯐ ꯐꯖꯔꯒ ꯋꯥꯟꯊꯔꯦ ꯏꯕꯨꯡꯉꯣ ꯋꯥꯟꯊꯔꯦ ꯊꯥꯒꯠꯄꯤꯔꯛꯑꯅꯨ ꯊꯣꯏꯕꯤ ꯑꯌꯣ ꯑꯁꯦꯡꯕꯒꯤ ꯃꯣꯏꯔꯥꯡ ꯊꯣꯏꯕꯤꯅꯒ ꯍꯦꯜꯂꯣꯏ ꯅꯪꯁꯦ ꯂꯦꯞꯄꯣ ꯑꯗꯥꯏꯗ ꯂꯦꯞꯄꯣꯀꯣ ꯅꯪꯁꯦ ꯄꯩꯈꯥ ꯄꯥꯁ ꯇꯧꯕꯒꯤꯅꯦ ꯃꯣꯏꯔꯥꯡ ꯂꯥꯏ ꯈꯨꯔꯨꯝꯕ ꯄꯨꯕꯤꯒꯦ ꯇꯧꯕꯅꯦꯕꯀꯣ ꯑꯗꯣ ꯅꯪꯁꯦ ꯄꯨ ꯂꯥꯛꯎ ꯌꯥꯄꯣꯠꯇꯦꯀꯣ ꯀꯔꯤꯒꯤ ꯑꯗꯨꯕꯨꯔꯣ ꯃꯣꯏꯔꯥꯡ ꯊꯣꯏꯕꯤꯗꯒꯤ ꯑꯩꯅ ꯍꯦꯜꯂꯦ ꯍꯥꯏꯕꯒꯤ ꯑꯗꯨ ꯑꯣꯏꯔꯒꯅ ꯈꯨꯃꯟ ꯈꯝꯕꯗꯒꯤꯁꯨ ꯑꯩꯅ ꯑꯌꯣ ꯍꯦꯜꯂꯦ ꯍꯥꯏꯇꯥꯔꯦꯗꯅ ꯑꯗꯨ ꯑꯣꯏꯔꯒꯅ ꯅꯪ ꯃꯐꯝ ꯑꯗꯨꯗ ꯈꯨꯗꯛꯇ ꯁꯤꯖꯔꯦꯗꯅ ꯑꯗꯨꯒ ꯑꯩꯅꯅꯦ ꯃꯣꯏꯔꯥꯡ ꯃꯆꯥꯁꯤꯡꯗꯨꯅ ꯐꯥꯔꯒ ꯂꯧꯈꯤ ꯇꯥꯕ ꯑꯩ ꯂꯩꯔꯤꯉꯩꯗꯕꯣ ꯐꯥꯔ ꯂꯥꯛꯑꯣꯅꯦ 시부 그러잖아. 혹시 볼락지 시부. 마이 농디 동간 비동 떠드네. 파묵나 나코 둠래 네버세. 모두 액터마 봐. 모이 뭉짱가네. 피차 건더기 나체도 찰라가 봐. 마이양련 찬다동. 아두서 모이 마빠도 레마 비푸루 야로이니. 아이듬 산디 세이자 또가네바. ꯀꯩꯅꯣ ꯆꯥꯅꯤꯡꯉꯥꯏ ꯏꯔꯩ ꯂꯩꯇꯗꯧꯅ ꯁꯟꯊꯤ ꯆꯩ ꯆꯥꯅꯤꯕꯣ ꯆꯤꯡꯈꯣꯡꯗꯒꯤ ꯃꯪꯒ꯭ꯔꯥꯔ ꯍꯥꯔ ꯑꯗꯨꯝ ꯇꯥꯜꯂꯒ ꯆꯥ ꯌꯥꯕꯗꯨꯕꯣ 어 어두부디 야바. 아두드네 아이네는 밤자리세 산티군바 위티군바도. 아두네는 밤자바. ꯇꯨꯀꯠꯆꯩ ꯄꯨꯏꯊꯤ ꯀꯥꯏꯅ ꯑꯗꯨꯒ ꯆꯠꯄ ꯂꯥꯏꯔꯤ ꯅꯪꯁꯨ ꯍꯌꯦꯡ ꯋꯥꯏꯅꯦ ꯑꯩꯈꯣꯏꯗ ꯂꯩꯔꯀꯥꯟꯗꯅꯦ ꯋꯥꯏ ꯍꯥꯏꯅ ꯇꯅꯕꯅꯦ ꯍꯧꯖꯤꯛꯇꯤ ꯆꯥ ꯇꯝꯁꯤꯜꯂꯨ ꯅꯪꯅ ꯑꯩ ꯁꯤꯗ ꯊꯣꯛꯂꯛꯑꯣꯅ ꯀꯧꯔꯤꯁꯤꯗꯤ ꯁꯟꯊꯤ ꯍꯨꯏꯊꯤꯒꯤ ꯋꯥꯔꯤ ꯁꯥꯟꯅꯕ ꯑꯣꯏꯔꯦ ꯑꯩ ꯆꯠꯂꯣꯔꯥ ꯑꯗꯨꯝ ꯂꯩꯋꯦ ꯉꯁꯥꯏꯗꯒꯤ ꯋꯥꯔꯤꯈꯩ ꯁꯤꯗꯩꯁꯤꯗ ꯍꯪꯒꯠꯅ ꯆꯠꯇꯅ ꯉꯥꯏꯔꯤ ꯕꯕꯂꯥ ꯆꯠꯂꯒꯦꯅꯦ ꯁꯟꯊꯤ ꯍꯨꯏꯊꯤ ꯋꯥꯔꯤꯁꯤ ꯅꯪ ꯅꯍꯥꯟ ꯍꯧꯗꯣꯔꯛꯏ ꯅꯠꯇ꯭ꯔꯣ ꯅꯪꯅ ꯁꯟꯊꯤ ꯆꯩ ꯆꯥꯅꯤꯡꯉꯦ ꯍꯥꯏꯕꯗꯨꯗ ꯁꯨꯝ ꯍꯥꯏꯕ ꯋꯥꯅꯤ ꯀꯩꯅꯣ 어 야래 돼 산티 우디 워리 돼 ꯑꯗꯨ ꯑꯣꯏꯔꯗꯤ ꯀꯩ ꯍꯥꯏꯒꯦ ꯍꯥꯏꯅꯣ ꯍꯥꯏꯔꯣꯗꯅ 미나 하이게 떠오리 못하다 세 ꯑꯗꯣ ꯁꯠ ꯍꯥꯏꯔꯣꯕꯁꯦ ꯁꯦ ꯍꯥꯏꯔꯣꯕ
ꯅꯨꯃꯤꯠ ꯈꯨꯗꯤꯡꯒꯤ ꯊꯦꯡꯅꯔꯤꯗꯨꯕꯨ ꯁꯠ ꯁꯠ ꯍꯥꯏꯕ ꯌꯥꯕꯗꯨꯕꯨ ꯍꯣ ꯅꯨꯃꯤꯠ ꯈꯨꯗꯤꯡꯒꯤ ꯊꯦꯡꯅꯔꯁꯨ ꯋꯥ ꯑꯃꯗꯤ ꯑꯗꯨꯝ ꯆꯤꯊꯔꯤ ꯀꯔꯤ ꯋꯥ ꯆꯤꯊꯔꯤꯕ ꯑꯗꯣ ꯀꯩꯅꯣ ꯅ ꯇꯧ ꯂꯩꯗꯨꯕꯣ ꯅꯪꯅ ꯑꯩ ꯅꯨꯡꯁꯤꯁꯦ ꯅꯪꯅ ꯁꯤꯅ ꯍꯥꯏꯈ꯭ꯔꯕ ꯑꯃꯨꯛꯇ ꯍꯥꯏꯈ꯭ꯔꯕ ꯑꯗꯨꯒꯤ ꯋꯥ ꯑꯣꯏꯔꯦ ꯑꯗꯨꯗꯤ ꯅꯪꯅ ꯑꯩ ꯅꯨꯡꯁꯤꯁꯤꯗꯤ ꯍꯥꯏꯈ꯭ꯔꯕꯣ ꯍꯥꯏꯈ꯭ꯔꯕꯥꯕ ꯑꯗꯨꯅꯕꯨ ngasi hainarase haibai wani ꯑꯗꯣ ꯉꯁꯤꯗꯤ ꯍꯥꯏꯅꯔꯒꯨꯝꯁꯦꯕ ꯍꯌꯦꯡꯋꯥꯏ ꯃꯔꯨꯞ ꯐꯥꯎꯔꯀꯥꯟꯗꯅꯦ ꯀꯣꯟꯅ ꯍꯥꯏꯅꯔꯁꯦꯕꯀꯣ ꯑꯩ ꯆꯠꯂꯒꯦꯀꯣ ꯑꯩ ꯆꯠꯂꯦ ai chata sakine ho nangna marupta juri tadana ne hungam dadana naminga loi ko madada pelani haisini ꯂꯥꯛꯑꯣ ꯑꯗꯣ ꯌꯨꯝꯗꯒꯗꯤ ꯆꯪꯉꯛꯀꯅꯨꯀꯣ ꯀꯩꯗꯧꯔꯒꯦ ꯍꯥꯏꯁꯤꯕꯣ ꯑꯩꯈꯣꯏ ꯁꯥꯏꯁꯦ ꯃꯤ ꯐꯠꯇꯕ ꯌꯥꯝ ꯂꯩꯌꯦ ꯐꯨꯕꯤꯅꯤ ꯍꯥꯏ ꯋꯥꯅꯤꯗ ꯀꯔꯤ ꯀꯅꯥꯅ ꯐꯨꯗꯣꯏꯕ ꯑꯩꯈꯣꯏꯗꯒꯤ ꯃꯥꯅ ꯃꯈꯨꯠ 10 ꯄꯥꯟꯕ꯭ꯔꯣ ꯑꯩꯈꯣꯏ ꯁꯤꯗ ꯂꯨꯝꯐꯨ ꯇꯣꯝꯕ ꯀꯧꯕ ꯅꯨꯄꯥ ꯑꯃ ꯂꯩꯌꯦ ꯃꯥ ꯊꯦꯡꯅꯔꯗꯤ ꯆꯩ ꯆꯥꯅꯤ ꯍꯥꯏꯕꯤ ꯋꯥꯅꯤꯗ ꯂꯩꯍꯧꯔꯣꯀꯣ ꯑꯩꯈꯣꯏ ꯆꯠꯂꯦꯍꯦ ꯑꯗꯨꯗꯤ ꯍꯪꯆꯤꯠ ꯂꯥꯛꯀꯅꯤꯀꯣ ꯍꯣꯏ ꯂꯨꯝꯐꯨ ꯇꯣꯝꯕ ꯀꯥꯏꯅ ꯊꯥꯖꯟꯗꯅ ꯃꯃꯥꯏ ꯃꯃꯤꯠꯇꯨ ꯀꯥꯏꯅꯤ Hey, kaya ba hujigida? Ah? Hey, lao yo. Hey, Silao! Silao! ꯑꯁꯤ ꯑꯣꯏꯔꯖꯥꯠꯂ Silao, kakalo. ꯂꯥꯎꯅꯦ ꯂꯥꯎꯑꯣ Hey, kaya ba hujigida? ꯆꯪꯉꯣ Ay, mai tugai ge natro. Tugairo she. Tugairo ne she. Hey, no. Lepo. Lepo. Nishina wakanta na lepo. Kulsida changakpa yade natro. Kauro. ꯑꯩꯈꯣꯏ ꯈꯪꯖꯗ ꯇꯧꯕꯅꯤ Kare khangde. Oi! Matung rau di khullan lag pa yar ko. Sia. Na choi mang ga ni. Hey, wakhal lo singa am ta thokte swai da ngak pa tha ba ya reng si. ꯍꯣꯏ ꯏꯕꯥꯏ Kari mingaba? ꯂꯨꯝꯐꯨ ꯇꯣꯝꯕ Kari, lumpu tumba. Tumba na kau. Maming na lumpu tumba kaina. Masak to. Jusa ta boirang mani. San hurang boirang mani. Yung ngasi. Beson ta da naigi yung. Hey, ya mali ne. Mi ne kana ga pora imane ne sa. ꯏꯕꯥꯏ ꯅꯆꯦꯟꯗꯤ ꯈꯟꯅ ꯆꯩꯅꯕꯁꯦ ꯀꯌꯥ ꯄꯥꯝꯖꯗꯕꯅꯤ ꯏꯕꯥꯏ Hey, tawda ba? Nang to belayo. Halakpo ngagidawni. Ay sandage yung. Kada. ꯁ꯭ꯋꯥꯏꯗꯅꯤ ꯉꯁꯥꯏ ꯂꯩꯍꯧꯕꯗꯣ Ha. Sidara. Lao. Kisi lao. Kada. ꯁꯦ ꯃꯣꯏꯅ ꯆꯥꯕꯩꯅꯤ Se. Mathi mo masaka yu thai mani. Ai haidra. Dare mo haidra. Ai la putu na. Ki no se mo ngani. Hey, maning anjalo. Maring yo da shon boirang mani ba. Mingda do. San hurang ma senga bani. Ay, usan ura mo kaya na hay rin eh. Ay, tapo si chay na yung mache. Malem da bagi phabani. Ai china madi khang da bani. Mache. 이바이 Ay!
Come on. Come on. Leramdeni. Come on! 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 Come on, Pants! Come on! Hey, mi kanam ta sulai benate. Kasi kanda bata ibani. Sal sayang tu ding tu sal pudi. Sanagi mana patra kari khale. Aduna Bhadra. Aduna yam thim bani. Mi kanam benate. Pare, bye. I don't know the I way. don't the be. Bye. I don't the be. I shall. Yam tingkan bamini. Yay. Sing. Ini pak lak singam dini.
nangonda pi nungsi hairuragana hekta machatki oh soi songle nangonda pi chenghum chaure nangonda pi nungsi hairuragana hekta machatki akhonyaraga hekta harawa thabak chilagana hekta masawe akhonyaraga hekta harawa thabak chilagana hekta masawe laurang suramdai lahon holamdai champok khoiramdai da nungsibagum punsi chupagi nungsibirone thamoi salaiman oi hanbinu pakhangi maise mahin ka daure nungsibinangu yanaba thembada pakhangi maise mahin ka daure nungsibinangi paukhum aibada Hai, macam cinta sengdok sini nang bo, napi ni luar dia hai begini ni. Papa sarno, papa itu orang yang nawan sing biragi. Masih di minggu desur dulu lagi. Hai, pulang kumu ke hari ni. Kalau ada kulang nuai, kau papa ni enggak mesti mah. Aduh di kadai dah suruh ke hari ba. Masih angau duin tahu ini masih. Oleh ye, mi lejar tu sum. Kalau pangbiru ke tahuan. Tahu sih yang ni. Nang itu tahu hoi tu orang gani ni ha. As, kau papa sih na apa? Kang nang jelah dong. Hai, aina nang bularik mayamam tam haluri psidi. Apang wafar ka thabak season na batare ne ha. Hai, mi masadu yam singbani ko. Ayi buat pang macam na. Masih yang ni masih. Hai. Koi khangdi koi di khangdi masih tahu siapa mah Hey Untuk natan cana he tengnare ai si ngarang si khara hinjalure adugi maning khara handaya dadana thum tang dana khara paishile haksyang si loi pumap jani patlap jani hai adu chana thakna badu ngaside ai lahorage dana ha kadai piro sidi nuai ruye thabak subagi jana bu porok bane to sidagi khar chalaga ne dugal ama lai bane aduda loi phangabani ai देखो aina sukpajana chaningi thakningi na mahaire adoi di nang su papajana charo to na pitho ma yaina nang she le shawi mandi no tang khang prek khang ge bro hey sanab de bro kai no to bi sibo jana basi mi thabak subagi porok bani haire sida som anam kan bi sibu ai se nupi ne na usitri ro ira lamki pi Nanggu mama nasi ngonda hanganaga kumbasari. Hey, nang aisy kanano kanga. Ha? Nang nasamdu loy poi de lo. Ha? Nang iya sobi. Halo. Cik, kiam sogina. Yamba. Mai mana gay ni yamba. Mahing bagi wangandre. Hey, hatok piram ke. Hey, nang hando. Yamba. Mabung dah tatuk bio. Madiri pini. Mangondo ko tabi ko na yamba. Nang piro. Yamba. Piro. Yamba. Piro. Oh, masih masih.
ꯑꯩꯉꯣꯟꯗ ꯍꯧꯔꯝꯗꯦ ꯅꯨꯄꯤ ꯈꯪꯗꯦ ꯅꯨꯄꯥ ꯈꯪꯗꯦ ꯂꯣꯏ ꯍꯥꯠꯀꯗꯕꯅꯤ ꯈꯪꯍꯧ ꯊꯣꯏꯕꯤ ꯁꯤ ꯅꯪꯕꯨꯗꯤ ꯐꯔꯣ ꯅꯪꯅ ꯑꯗꯨ ꯄꯥꯝꯗꯕ ꯍꯧꯖꯤꯛꯀꯤꯗ ꯐꯗꯅ ꯃꯈꯨꯠ 10 ꯐꯕ꯭ꯔꯣ ꯃꯈꯣꯡ 10 ꯐꯕ꯭ꯔꯣ ꯅꯪꯗꯒꯤ ꯆꯥꯒꯤꯗ ꯐꯕ꯭ꯔꯣ ꯅꯪꯒꯤꯗꯃꯛꯇ ꯑꯩꯕꯨ ꯆꯪ ꯄꯥꯏꯗꯅ ꯄꯨꯅꯦꯕ ꯇꯧꯔꯒ ꯅꯪꯅ ꯀꯩꯁꯨ ꯇꯧꯔꯝꯗꯕ ꯊꯣꯏꯕꯤ ꯅꯪꯕꯨ ꯑꯩꯒꯤ ꯄꯨꯟꯁꯤꯒꯤ ꯈꯣꯡꯂꯣꯏꯒꯤ ꯈꯜꯂꯨꯕ ꯌꯥꯔꯦ ꯑꯁꯤꯗꯒꯤ ꯑꯩꯉꯣꯟꯗ ꯁꯨꯡꯀꯧ ꯀꯧꯔꯛꯀꯅꯨ ꯅꯪꯒ ꯑꯩꯒꯤ ꯃꯔꯤ ꯂꯣꯏꯅꯔꯕꯅꯦ ꯊꯣꯏꯕꯤ ꯃꯌꯥꯁꯤꯗꯤ ꯑꯣꯟꯊꯣꯡ ꯊꯤꯅ ꯌꯥꯊꯤ ꯊꯥꯡꯉꯤꯗꯅ ꯁꯤꯗꯤ ꯁꯤꯗꯤ ꯆꯌꯣꯜꯃꯨꯛ ꯐꯦꯡꯗ꯭ꯔꯗꯤ ꯌꯥꯔꯣꯏ ꯁꯤꯗꯤ ꯑꯩ ꯅꯨꯡ ꯊꯤꯔꯨꯒꯦ ꯅꯪ ꯁꯤꯃꯜ ꯑꯃꯨꯛ ꯄꯤꯔꯨꯛꯁꯤ ꯇꯧꯌꯣ ꯅꯨꯡ ꯊꯤꯔꯨꯒꯦ ꯀꯥꯏꯅ ꯁꯤꯗꯤꯅꯦ ꯄꯨꯂꯞ ꯍꯥꯞꯆꯟꯕ ꯁꯤꯅꯦ ꯐꯗꯧꯖꯥꯠꯅꯤꯁꯦ ꯎꯁꯨ ꯎꯔꯣꯏꯗꯕꯗ ꯑꯃꯟꯕꯗꯨ ꯁꯤꯗ ꯍꯥꯞꯆꯤꯜꯂꯨ ꯃꯟꯒꯦ ꯑꯗꯣ 사ꯒꯩ ꯊꯥꯡꯃꯌꯥꯗꯨ ꯊꯧꯔꯒ ꯀꯅꯥꯗꯅꯣ ꯍꯥꯟꯅ ꯌꯥꯟꯗꯣꯏꯗꯨꯕꯣ ꯅꯅꯥꯗꯣ ꯇꯥꯗ꯭ꯔꯣ ꯅꯅꯥꯗꯣ ꯐꯨꯜꯂꯕꯣ ꯁꯦ ꯈꯨꯟꯁꯤꯗ ꯑꯩꯅ ꯈ꯭ꯋꯥꯏꯗꯒꯤ ꯄꯥꯝꯖꯕ ꯅꯨꯄꯤ ꯑꯃ ꯂꯩꯁꯦ ꯅꯪ ꯈꯪꯗ꯭ꯔꯣ ꯍꯥ ꯅꯨꯄꯤ야 ꯃꯧ ꯅꯍꯥꯔꯣ ꯃꯧ ꯑꯍꯜꯂꯣ ꯍꯦ ꯁꯟꯊꯤ ꯅꯀꯣꯛꯇꯣ ꯁꯟꯊꯤ ꯉꯥꯛꯇ ꯉꯥꯏꯔꯦ ꯀꯥꯏꯗꯩ ꯃꯧꯅꯣ ꯁꯛꯇꯥꯁꯤꯗꯤꯕ ꯑꯗꯨꯗꯤ ꯂꯩꯁꯥꯕꯤ ꯇꯥꯔꯦꯅꯦ ꯂꯩꯁꯥꯕꯤ ꯅꯠꯇꯗꯤ ꯑꯗꯨꯁꯤꯅꯦ ꯇꯦꯡ ꯇꯦꯡ ꯂꯥꯎꯔꯤ ꯖꯥꯠꯅꯤ ꯑꯗꯨꯕꯨ ꯀꯅꯥꯅꯣꯕ ꯑꯦ ꯊꯣꯏꯕꯤꯗ ꯈꯨꯠ ꯊꯥꯕꯩꯅꯦ ꯑꯩꯅ ꯂꯨꯝꯐꯨ ꯇꯣꯝꯕꯒꯤ ꯃꯃꯥꯏꯗꯣ ꯁꯤꯒꯤ ꯊꯥꯡꯖꯧꯁꯤꯅ ꯑꯩꯅ ꯇꯦꯝꯗꯣꯏꯕ ꯑꯩꯅ ꯍꯥꯏ ꯅꯨꯄꯤꯗꯕꯨ ꯈꯨꯠ ꯊꯥꯔꯕ ꯅꯤꯄꯥ ꯑꯩꯈꯣꯏꯗꯤ ꯁꯪ ꯈꯜꯂꯣ ꯍꯥꯏꯕ ꯇꯥꯕꯅꯤꯅꯦ ꯑꯦ ꯃꯥꯅꯦ ꯑꯩꯅ ꯍꯥꯟꯅ ꯀꯨ ꯆꯜꯍꯟꯗꯣꯏꯁꯦ ꯎꯕꯥꯛ ꯂꯩꯁꯜꯂꯣꯅ ꯄꯥꯎ ꯄꯤꯀꯣ ꯑꯗꯣ ꯁꯥꯒꯩ ꯅꯪꯒꯤꯅꯦ ꯌꯥꯜꯂꯝꯗꯥꯏꯗꯨꯗꯅꯦ ꯅꯪꯒꯤ ꯍꯧꯅꯕꯤꯗꯣ ꯑꯃꯨꯛ ꯇꯧꯔꯛꯑꯗꯤ ꯍꯦ ꯁꯟꯊꯤ ꯑꯗꯨ ꯍꯧꯔꯛꯇꯅꯕꯅꯦ ꯑꯩꯅ ꯄꯤꯔꯨꯛ ꯃꯍꯤ ꯇꯛꯇꯣꯏꯁꯦ ꯐꯖꯅ ꯃꯜꯂꯨꯁꯦ ꯃꯟꯒꯦꯕ ꯉꯥꯡꯗꯅ ꯁꯨꯝ ꯇꯧ ꯂꯩ ꯃꯟꯒꯦꯕ ꯊꯤꯌꯦꯡꯉꯨꯕꯅꯦ ꯕ꯭ꯔꯥꯍꯃꯟ ꯑꯃ ꯇꯧꯔꯒ ꯁꯨꯃꯥꯡꯗ ꯂꯥ ꯇꯥꯊꯣꯛꯎ ꯍꯥꯏꯔꯤꯅꯦ ꯂꯨꯝꯐꯨ ꯇꯣꯝꯕꯗꯣ ꯂꯣꯏ ꯊꯥꯗꯣꯛꯈꯤꯕꯔꯥ ꯈꯨꯟꯗꯩ ꯇꯥꯟꯊꯣꯛꯈꯤꯕꯔꯥ ꯑꯃ ꯇꯧꯔꯅꯦꯅ ꯈꯟꯅꯍꯧꯔ ꯕꯥꯕꯥ ꯃꯗꯨ ꯀꯩꯁꯨ ꯀꯥꯟꯅꯔꯣꯏꯗ ꯑꯄꯪꯕꯧ ꯅꯊꯤꯕꯣꯡꯗꯨ ꯈꯣꯡꯒꯥꯏ ꯅꯤꯛꯑ ꯆꯥꯏꯅꯦ
바바 아생부대가 가나봐 나때바 마나 두비 야래 핵 떠오라 토이비 핵 떠오라 토이비 나띠 아이나 낭부 뽀우리시부 레까이시기 아호어락 승치업 타나부 뽀우리브라바 하이 누피 꼬이보다 행오라이 수거누네 루홍판 방우이네 낭보 가우야이들로 션드는 또건이네 나쁜시도 가리까네 나남도수 짜이사라가 뚜에드나 아이나디 나마 농나 까이나 그래나 칸나 ngasi phauba chawnaba yoglakpasida khupaksina set tharakthribani aduga mina laksahanba nang khonang 바바 바바 ꯑꯩꯅ ꯍꯥꯏꯕꯗꯤ ꯃꯥꯅ ꯂꯧꯔꯥꯡ ꯁꯨꯕꯤꯔꯦ ꯃꯇꯦꯡ ꯄꯥꯡꯕꯤꯔꯦ ꯋꯥꯔꯝꯃꯅꯤ ꯈꯟꯗꯅ ꯍꯩꯊꯥ ꯄꯣꯊꯥꯁꯨ ꯊꯤꯟꯕꯤꯔꯦ ꯂꯝꯕꯤꯗ ꯃꯤꯐꯠꯇ ꯁꯤꯒꯩꯖꯟꯗꯣ ꯑꯃꯨꯛ ꯊꯦꯡꯅꯔꯦ ꯈꯟꯅꯔꯦ ꯆꯩꯅꯔꯦ ꯑꯗꯨꯏꯗꯤ ꯃꯥ ꯅꯤꯄꯥ ꯅꯠꯇ꯭ꯔꯣ ꯑꯗꯨꯒ ꯅꯤꯄꯥꯁꯨ ꯊꯣꯛꯇꯕ ꯍꯥꯝꯆꯠ ꯍꯥꯝꯄꯣꯏꯅꯕ ꯑꯩꯗꯤ ꯃꯥꯁꯦ ꯃꯤꯔꯛ ꯇꯤꯜꯂꯦ ꯆꯥꯛꯇꯥꯔꯦ ꯂꯥꯏꯔꯤꯛ ꯂꯥꯏꯁꯨ ꯌꯥꯝ ꯍꯩꯔꯦ ꯍꯧꯅꯥ ꯂꯧꯁꯤꯡ ꯇꯥꯟꯁꯤꯜꯂꯦ ꯁꯤꯅꯤꯅꯦ ꯑꯗꯨꯒ 마기 마마먹대다 아이기 샤시고 락자 구둥 잘라 파고다 마나 아둑 미티봉 미탄 만동나 예 아이야디 하시니 마가 로이네 뛰나봐 아이 숙야야로 하시니 자게 낭부 얀부부 ngambu ngamduru berapa? Aidine, panik tenik nuluri. 미 하실라 구직 뜨기 뜨는 바이바 호르디 nangi kugi waktu lero yare Ha, kugi ubak apa? 지용 강마야가 지랑 틱랑라 지 ngaching maya 되게 는 더우르 버니 지 망학 섬두다 죽어 Maraina dum lek thara dong. Ato, sake, nangi hongobido, tawdi to roi ko. 저이 마두 아이나 농원다 닝상 안 오나 하리 저기 안꾸래 아이나 탁타라 이바 비룩 마히시 라우 상암 따람 끼너트로 제 혹시디 아나의 그림 레이트로 버니 슈아일람 항tum항시다 미야만니 ದಂಗ 트럭 라브디 샤산 탄나버도나 고이탄 탄나라가 예탈라버디 이바이 라이닝세 ai lak pasi ubada loin lot kramane ngabai se min ki tak ning ki na bane kangerna Lebutu ni, nama tenatin, papu ni. Hoi deh, nipa na bu. Mabuk sida, hayang jina, tinjalan lori. 아두부디 시니마기 망다 남드나 우용 사드로 레봉 너이노 ai mangda lep kada bakanano ai lak pu ubadagi loin lot karbajane nil lep kanano thoro 무치 띵자라게다 thoro 거리 수도 너무 떨으시네. 어이, 마이코, 시들어. 하이지랑 가서 봐야겠네. 로. 하이지랑 가서 봐야되나. 다도. 어이, 거리 너무 시들 바깝다 kap이시나. aduga somdana pring somdana leiri aduga nangna marol lama pangkap ta kappe
ꯀꯔꯤꯅꯣꯕ ꯑꯩ ꯇꯨꯃꯤꯜꯂꯨ 이봐이 이봐이 ꯑꯁꯣꯝ ꯅꯨꯃꯤꯠꯇꯨꯅꯦ ꯈꯨꯠ ꯊꯥꯔꯣꯏꯁꯤ 마세 또이도 못해먹네 이봐이 어이 아이 손 밑에 굿타대 능 큰구나 아잉 아유만다 옌바 라바 아조바마 능 부르가 라카담네 마두나 톡톡 거더림네 나트바 시우브라 우브라 우브라 Ui, ui. 어이 슬로 로 사슬로 내가 색깔인 대로 돼. 내가 색깔인 대로 돼. 낭도 후루는 아이 잘라. nang thang da pangpeng da penge yen di yaw da nang kadai da semdorim no chalo ang te yek chalo ngasi ma lak ra di paroi ma lao yi ba ma di nang do oi roi ma in saur di faro 이봐이 라이 해 이봐이 라이 어이 로네 이봐이 서울로 여러분이네 어이 보로 Bro, sida. Hongi he sidi. Ai khoi ani gidi chap charani ne. 잘하니 이봐이 잘하니 Che, si paiselo. Amadu dige dore. Hey, ai bu singnari bra. Ha. 그다디. 마디 나는 완타기브디기 허직 퍼버 감시나두나 둠레리. 아두나 라펑 감다버네바. Hey. Ai bu singnaga no in hayo. Natradine. Aina. Ma. Lairi bak ta thane hayo. Nang lairi bak khangidana nang. 강지. Adu nang shoidan haigadamne. 호이, 아이 소이드나 저기. Adugane nang asidagi aikhoigi kongbu oiradamne. 호이. Adugane nungtigi masidagi tadaba yenamamam purakadamne. Khangedana. 아이보 idi. 뭐야요 나티 아이보 하이바디 아이나 얘나듬 porke 하이바. Purakeba. 아이 뭐 여기저기. Yoro. Hey, sem sannabuta. 어르시 이봐이 Chaklame. 아 어르시 이봐이 아 세모시 이봐이 Nungbuda thamo. Ai kantatke. Nungbuda thamo. Kantatke, ai kantatke. Ai. 브라 예, 이봉아, 난 까나오는 게 해봐. 윰시디 아이나 떠나 까나면 되네. 브라 레비브 레이터브라 예, 이봉아, 보이비세 안강 내트린해. 아두기 숨바 탁다 이샤세 레샤비니네. 이봉아나 나마나보다나 로이네 뛰나바세. 고나 까이바 얌 라까니. 야라디 ngasidagi khara lapthokna rone. 쿠라 아이보 까리 까이크라게 에 까이바 까이드비 왕항 나때 아이나 하이브세 너가 좀 강와 이샤 누피네수 너가 거는 강나다나 디네르까니 하이브세 넌 쿠라수 타제드린해 호이 아두 페르리까이기 머붕 머과 모이버기 거는 강나버디 그수 까이바 레이티고 아이 타박 얌얌이 썰어 고는 오늘 시고 ꯑꯁꯦꯡꯕꯅꯦ ꯍꯧꯖꯤꯛꯇꯤ ꯈꯟꯕ ꯌꯥꯕ ꯈꯜꯂꯕꯩ ꯃꯇꯨꯡꯗ ꯏꯁꯥꯅ ꯐꯣꯟ ꯇꯧꯔꯒ ꯅꯪꯕꯨ ꯀꯧꯔꯤꯁꯤꯅꯦ. 나와이 ꯅꯪ ꯅꯣꯏꯅꯅꯤ ꯍꯣꯏꯗ ꯂꯩꯔꯝꯃꯤꯗꯅ ꯃꯇꯝꯗꯨꯗꯕ ꯑꯩꯅ ꯅꯉꯣꯟꯗ ꯉꯥꯎꯖꯕꯁꯤꯗꯤ ꯃꯇꯝꯗꯨꯗꯗꯤꯅꯦ ꯅꯣꯏ ꯏꯝꯐꯥꯜ ꯃꯆꯥꯁꯤꯡꯁꯦ ꯂꯣꯏ ꯀꯤꯖꯕ. ꯀꯩ ꯀꯤꯕ ꯅꯪꯗꯤ ꯑꯗꯨꯕꯨꯔꯣ ꯑꯌꯥꯝꯕꯅ ꯗ꯭ꯔꯒ ꯆꯥꯕ ꯒꯨꯂꯤ ꯆꯥꯕ ꯃꯌꯥꯝ ꯑꯃ ꯂꯩ ꯍꯥꯏꯌꯦ.
Maru oina ina kaira khunba macha singna yam heli hai. Noisu ina khulidana. Aduda nangsu charamdo manba. Hoi, nang haidu ja chumodi mi amya we. Adu hojikti mama pa oibisini kumna senabadagi ayamba jarmasing loi toknagreda. Adugane nangna khangadabun aidi drug dealer dena kwaba punchi chadri. Hojikpudi loina khangeda. Adunabu nangna haiba yaragena mafam asida tholiine. Ado khangnai gaina yumda changmakpa ka ti yaroi ko. Hoida changoida. Ado hayengwai lohong ka noin changa lori kaino. Phare ado nangsulam lapanina hannaba tawro ko. Chalage. Lao. Chatarine. Chale. Bye. 되비. ꯅꯪꯒꯤꯁꯦ ꯑꯩꯉꯣꯟꯗ ꯏꯀꯥꯏꯕ ꯄꯤꯔꯤꯔꯣ? ꯃꯁꯤꯗꯤ ꯑꯩꯒꯤ ꯄꯨꯟꯁꯤꯒꯤ ꯐꯤꯔꯦꯞ ꯑꯃ ꯂꯧꯖꯕꯅꯤ. ꯃꯁꯤꯗ ꯑꯩꯅ ꯀꯅꯥꯗ ꯏꯀꯥꯏꯕ ꯄꯤꯕꯒꯤ ꯋꯥꯐꯝ ꯂꯩꯇꯦ. Yo, cái lấy yo. Nga với phang thì cái đó này. Lim này thả bây giờ. Yo, cái lấy yo, quay tiếp theo. Yo. 아이가 까리 통로도 비리시보. 예, 이bungo tomba. 아이기야. Lai battaba khairam thokpanida. Haidi thani khairam thokpa. 에라 까리기 산이 고름만오다. 아강도 이나 기당라면 또 엘레드나 가라 와로 왔댐 더우니. 아이 아이스 그라. 천이부 hen바 이네 야를 로래. Shia. Aku yamur wek sawo paraba. Pattaba lai amabu jik kyau. 아드디 이다랩자 시디 거의 펑뭐 여우야 나. 하. AI. 아, 예. 검사 검지라. 자, 럼닝님 마셔. 야이. 세. 시월디 아레나. 에라 이거 덤비로모 예. 고숨 이bungo 방자오로. tomla torjikeno. Ha. Aiji pharju phatarju bamal amane. Laikai asiga ina seba tawriba. Aduga nangna asemang khangdaba. Phai nanggumbanachu. Ya, ai chale. 에라 바몬 간터드나 나 꼬까이나 똑거니고. Hey, 이붕어 또 엄마. 낭기도 헨만드라. 아, 낭기도 헨만드라. 낭기도 헨만리 하이브니네. 헨만리 하이브니네. 헨만리 하이브. 마치 다람이네 마치. 양바. 양바. 다독bio 양바. 봐봐. 양바 지 다독bio. 빠비 다독bio. 어머 봐봐 다독bio 양바. 양바. 봐봐. 봐봐. 아빠 그대로 계세요. 아버지 밑방어 봐. 아빠 밑방어. 아버지. 아버지. 밑방어. 아버지. 밑방어. 봐봐 그대로 게 봐봐. 아버지, 엘리씨 봐봐.
Kay kandage sibu siyoidi anganga pangmamagi makuta mapugi kuya sangjagredo moy lumpu tombaido ekoi na manapiro en manapidabai wane amuk toy pamane hengaida apawaring sagrisina sidai deina fugalakpadi nahalam to khaibui walaite hey theradamne ekta hori theradamne Nena tena bapang putus puderadamne wes yin gayau ini haurni da si khaira do kem gulu ne ai mion pang khang mane et noi ni gi endu kadai dei no minai masaja koi ma minai ma sa kai ni oi nang ai mion khang dai ne ha nang thang jagira ha 타질로 마마야 갑도 갑 타질로 Hey, mai manukang tuambay do hingeda. Ay na nuay po atuk tabi baywane. O diti, nuay kumbasiti. Naton sumang dagi koe makin gumni. Ay pati puydat kigumni. Ay koe mo naton sumang dagi koe magkay na 잔질로 마마야 갑도 탕 잔질로 May kay gay, mu ba sibu? Tangi yauzu yaudana, apawaringa saradana. Namay duda lagi amani set sinjalura. thang yawini Namay duda set Nangoi nga manon dede. Yendo piro. masidi ka kain sel hubuna farda male Hey, sien ginun hey. Ngai khone, yenjing da phamin na ke jine. Haurane aba. ꯈꯪꯗ꯭ꯔꯦ ꯀꯔꯤ ꯍꯥꯏꯗꯣ ꯄꯪ ꯄꯪꯅ ꯏꯆꯝ ꯆꯝꯅ ꯍꯤꯡꯖꯕꯒꯤ ꯆꯥꯛ ꯀꯔꯝꯅꯅꯣ ꯀꯩꯁꯨꯝ ꯁꯪꯗꯨꯗ ꯃꯥꯅ ꯂꯦꯜꯂꯝꯒꯗꯕꯗꯨꯕꯨ ꯑꯩ ꯃꯤꯀꯨꯞ ꯑꯃꯗ ꯄꯣꯊꯥꯕ ꯉꯝꯗ꯭ꯔꯕꯅꯤꯅꯦ ꯏꯕꯨꯡꯉꯣ दादा अदुगीदमक्तनीने अइने लाक्चरीबसु अंगांग अदो बिहाटपने हाइने जेल थमख्रबसु लुम्फु तोंबा हारिबा नुपा अदो हाटपा ngamba पुरागी इसाददी पुंजिगी मिपुं खुदिमकना थोनरीबनीने ꯃꯤꯐꯠꯇꯗꯨ ꯁꯤꯕꯒꯤ ꯃꯤꯌꯥꯝꯗꯤ ꯄꯦꯟꯅꯔꯝꯕꯗꯤ ꯌꯥꯏꯀꯣ ꯑꯗꯨꯕꯨ ꯑꯩꯒꯤ ꯏꯆꯥꯅ ꯑꯋꯥꯐꯝꯗ ꯇꯥꯔꯤꯕꯁꯤꯗꯗꯤ ꯁꯣꯜꯂꯕ ꯃꯄꯥ ꯑꯩꯈꯛ ꯅꯠꯇꯅ ꯀꯅꯥꯝꯇ ꯂꯩꯇꯦꯅꯦ ꯏꯕꯨꯡꯉꯣ पुरा असेंबदो अइ हाइजरगे
ꯑꯩꯈꯣꯏ ꯈꯨꯟꯒꯤ ꯅꯍꯥꯔꯣꯟ ꯃꯌꯥꯝ ꯄꯨꯟꯁꯟꯅꯗꯨꯅ ꯊꯦꯡꯈꯥꯏ ꯊꯨꯝꯈꯥꯏ ꯇꯧꯅꯗꯅꯅꯦ ꯀꯤꯜ ꯑꯃ ꯅꯦꯛꯆꯔꯤ ꯈꯨꯟꯒꯤ ꯃꯆꯪ ꯑꯣꯏꯕ ꯃꯤꯑꯣꯏꯁꯤꯡ ꯈꯟꯒꯠꯇꯨꯅ ꯂꯨꯝꯐꯨ ꯇꯣꯝꯕ ꯍꯥꯏꯔꯤꯕ ꯅꯨꯄꯥꯗꯣ ꯃꯤꯐꯠꯇꯅꯤ ꯍꯥꯏꯗꯨꯅ ꯀꯣꯔꯠꯇ ꯐꯣꯡꯅ ꯂꯥꯎꯅꯗꯣꯔꯤꯕꯅꯤꯅꯦ ꯅꯨꯡꯉꯥꯏꯔꯦ ꯏꯕꯨꯡ ꯏꯕꯨꯡ ꯍꯣꯏ ꯃꯌꯥꯝꯅꯅꯦ ꯊꯤꯅ ꯐꯩꯌꯦꯅ ꯁꯤꯟꯕꯗꯣ ꯑꯩ ꯂꯣꯏꯅ ꯌꯥꯖꯔꯦ ꯏꯕꯨꯡ ꯑꯩ ꯂꯣꯏꯅ ꯌꯥꯖꯔꯦ ꯈꯨꯟꯁꯤꯗꯤ ꯑꯩꯅ ꯄꯥꯜꯂꯦꯗꯅ ꯍꯧꯖꯤꯛ ꯃꯥꯏ ꯇꯣꯝꯕ ꯑꯣꯏꯕ ꯑꯉꯥꯡꯗꯣ ꯉꯁꯤ ꯖꯦꯟꯗꯩ ꯊꯣꯛꯂꯛꯄ ꯅꯨꯃꯤꯠꯅꯤ ꯐꯩ ꯑꯩꯅ ꯑꯃꯨꯛ ꯊꯤꯛ ꯇꯧ ꯇꯥꯏ ꯉꯁꯤꯃ ꯅꯪ ꯉꯥꯏꯀꯣ ꯅꯪ ꯑꯩꯈꯣꯏ ꯈꯨꯟꯗ ꯀꯣꯏꯕ ꯂꯥꯛꯄ꯭ꯔꯥ ꯍꯣꯏ ꯑꯗꯨꯗꯤ ꯅꯪ ꯑꯩꯒꯤ ꯃꯤꯡ ꯇꯥꯈ꯭ꯔꯕ ꯇꯥꯖꯗ꯭ꯔꯤ ꯍꯧꯖꯤꯛ ꯐꯥꯎꯕ ꯑꯩꯒꯤ ꯃꯤꯡ ꯇꯥꯔꯝꯗ꯭ꯔꯤ ꯃꯤꯀꯨꯞꯁꯤꯗ ꯈꯨꯗꯛꯁꯤꯗ ꯑꯩꯒꯤ ꯃꯤꯡ ꯈꯪꯈꯣ ꯑꯩꯒꯤ ꯃꯤꯡ ꯏꯅꯥꯛ ꯈꯨꯟꯕ ꯃꯤ ꯍꯥꯠꯂ ꯍꯥꯠꯂꯒ ꯏꯅꯥꯛ ꯈꯨꯜꯂꯤ ꯍꯥꯏꯗꯨꯅ ꯃꯤꯌꯥꯝꯅ ꯑꯩꯕꯨ ꯃꯤꯍꯥꯠꯄ ꯏꯅꯥꯛ ꯈꯨꯟꯕ ꯍꯥꯏꯔꯒ ꯈꯪꯅꯩ ꯑꯗꯨꯕꯨ ꯅꯪ ꯁꯤꯃꯇꯪ ꯈꯪꯈꯣ ꯑꯁꯣꯟꯕ ꯑꯄꯪꯕ ꯃꯤꯗ ꯑꯩ ꯀꯩꯗꯧꯉꯩꯗ ꯈꯨꯠ ꯊꯥꯗꯦ ꯑꯗꯨ ꯑꯣꯏꯔꯕꯗꯤ ꯀꯔꯤ ꯀꯔꯤꯅꯣ ꯌꯥꯎꯗ ꯄꯤꯔꯝꯃꯣꯗꯅ ꯍꯥ ꯀꯌꯥ ꯌꯥꯎꯔꯤ ꯑꯩꯗꯤ ꯂꯨꯄꯥ 50ꯗꯒꯤ ꯍꯦꯟꯅ ꯌꯥꯎꯖꯗꯦ ꯀꯔꯤ ꯂꯨꯄꯥ 50 ꯌꯥꯔꯦ ꯌꯥꯔꯦ ꯇꯪꯈꯥꯏ ꯑꯃ ꯄꯋꯥꯗꯤ ꯐꯪꯒꯅꯤ ꯃꯔꯤꯕꯗꯤ ꯄꯨꯅꯝꯅ ꯑꯣꯏꯅ ꯄꯤꯔꯣ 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 ꯑꯗꯣ ꯅꯪ ꯍꯌꯦꯡꯗꯤ ꯀꯣꯏꯕ ꯂꯥꯛꯀꯗ꯭ꯔꯥ ꯍꯣꯏ ꯍꯌꯦꯡꯁꯨ ꯂꯥꯛꯑꯣ ꯑꯩ ꯃꯐꯝꯁꯤꯗ ꯂꯩꯔꯝꯒꯦ ꯑꯗꯣ ꯂꯨꯄꯥ 50ꯗꯤ ꯁꯣꯜꯂꯧꯍꯦ ꯆꯠꯂꯣ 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 ꯌꯧꯔꯣ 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 ꯑꯥꯗ ꯂꯥꯛꯏꯁꯤ ꯇꯣꯝꯕ ꯅꯠꯇ꯭ꯔꯣ ꯃꯥꯅꯤꯗ ꯐꯩ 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 ꯘꯤ ꯍꯩꯖꯤꯜꯂꯒ ꯃꯩ ꯍꯧꯍꯟꯅꯤ ꯇꯣꯝꯕ ꯉꯥꯏꯈꯣ ꯂꯥꯎ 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 ꯅꯌꯥꯝꯕꯅ ꯅꯪ ꯂꯥꯛꯄ ꯉꯥꯏꯔꯝꯃꯤꯅꯦ ꯑꯌꯥꯝꯕ ꯑꯥꯗ ꯂꯩꯔꯤꯕ ꯃꯌꯥꯝꯁꯦ ꯅꯪ ꯉꯥꯏꯔꯝꯃꯤꯅꯦ ꯌꯥꯝꯕ ꯂꯩꯍꯧꯒꯗ꯭ꯔꯥ ꯑꯩ ꯈꯤꯇꯪ ꯉꯥꯜꯂꯝꯃꯒꯦ ꯉꯥꯏꯈꯣꯅꯤꯕꯣ ꯋꯥꯔꯤ ꯋꯥꯇꯥꯏ ꯁꯥꯗꯅ ꯏꯆꯤꯟ ꯏꯅꯥꯎ ꯆꯠꯃꯤꯟꯅꯁꯦ ꯌꯥꯝꯕ ꯑꯩ ꯄꯥꯕꯣꯅꯤ ꯃꯟꯒꯤꯗꯅꯅꯦ ꯈꯨꯟꯒꯤ ꯄ꯭ꯔꯙꯥꯟꯒ ꯂꯣꯏ ꯍꯨꯟꯇꯣꯛꯑꯝꯃꯒ ꯖꯤꯞꯀꯤ ꯃꯅꯤꯡꯗ ꯅꯞꯄꯒꯅꯦ ꯑꯩ ꯂꯥꯛꯏꯁꯦ ꯌꯥꯝꯕ ꯑꯩ ꯈꯤꯇꯪ ꯍꯟꯖꯔꯝꯃꯒꯦ ꯌꯥꯝꯕ ꯌꯥꯝꯅ ꯐꯥꯎꯠꯈꯤꯕꯩ ꯃꯑꯣꯡꯅꯤꯅꯦ ꯅꯪꯒꯤꯁꯦ ꯅꯌꯥꯝꯕ ꯍꯣꯏꯅ ꯉꯥꯡ ꯁꯛꯄꯁꯤ ꯅꯪ ꯇꯥꯅꯤꯡꯗ꯭ꯔꯦꯕ ꯌꯥꯝꯕꯅ ꯑꯩꯕꯨ ꯂꯥꯟꯅ ꯂꯧꯕꯤꯔ ꯃꯥꯜꯂꯤ ꯌꯥꯝꯕ ꯑꯩ ꯌꯨꯝꯗ ꯌꯥꯝ ꯊꯨꯅ ꯌꯧꯅꯤꯡꯃꯟꯈꯤꯗꯅ ꯇꯧꯕꯅꯦ ꯀꯩꯀꯥꯟꯗꯒꯦ ꯏꯕꯨꯡꯉꯣ ꯅꯪꯅ ꯃꯤ ꯃꯆꯥ ꯄꯤꯛꯇ꯭ꯔꯨ ꯑꯃ ꯍꯥꯠꯂꯨꯔꯒ ꯑꯐ ꯋꯥꯔꯤꯡ ꯁꯥꯕꯗꯤ ꯌꯥꯔꯣꯏ ꯈꯨꯟꯅꯁꯨ ꯌꯥꯔꯣꯏ ꯑꯩꯅꯁꯨ ꯌꯥꯔꯣꯏ ꯑꯩ ꯂꯩ ꯍꯥꯏꯕꯁꯤ ꯅꯪ ꯈꯪꯗ꯭ꯔꯦ ꯏꯌꯥꯝꯕꯅ ꯍꯥꯏꯕꯤꯔꯤꯗꯨꯕꯨ ꯀꯩꯅꯣ ꯃꯌꯥꯝꯁꯤꯅ ꯇꯥꯔꯒ ꯑꯩꯕꯨ ꯀꯩꯅꯦꯅ ꯈꯟꯈꯤꯗꯧꯔꯤꯒꯦ ꯃꯇꯨꯡ ꯃꯅꯥꯎ ꯑꯗꯨꯃꯥꯏꯅ ꯍꯥꯏꯕꯤꯒꯅꯨ ꯏꯌꯥꯝꯕ ꯌꯥꯔꯦ ꯏꯕꯨꯡꯉꯣ ꯃꯤ ꯍꯥꯠꯄ ꯃꯤꯕꯨ ꯃꯤ ꯍꯥꯠꯂꯦ ꯍꯥꯏꯕꯅꯤ ꯉꯔꯥꯡꯇ ꯉꯥꯏꯔꯤꯅꯦ ꯅꯪꯅ ꯊꯣꯏꯕꯤꯗꯨꯒꯤ ꯍꯥꯛꯇꯛꯇ ꯏꯅꯥꯏ ꯇꯥꯟꯅꯈꯤꯕꯗꯣ ꯑꯗ ꯇꯥꯟ ꯆꯥꯗ ꯅꯪꯅ ꯎꯇꯨ ꯋꯥꯇꯨ ꯈꯔ ꯄꯥꯏꯗꯅ ꯄꯪꯊꯥ ꯊꯥꯖꯤꯜꯂꯨꯕꯗꯒꯤ ꯂꯨꯝꯐꯨ ꯇꯣꯝꯕꯗꯣ ꯁꯤꯅꯤꯡꯗ ꯁꯤꯈ꯭ꯔꯦꯗꯅ ꯑꯗꯨꯗꯒꯤ ꯅꯪꯅ ꯍꯧꯖꯤꯛꯇ ꯇꯥꯀꯨ ꯇꯔꯥꯡ ꯑꯣꯟꯅꯤꯡꯉꯛꯄꯩ ꯃꯑꯣꯡꯅꯤꯅꯦ ꯇꯧꯅꯨ ꯇꯧꯅꯨ ꯀꯥꯟꯅꯔꯣꯏ ꯀꯥꯟꯅꯔꯣꯏ ꯑꯩꯉꯣꯟꯗ ꯃꯗꯨ ꯌꯥꯔꯣꯏ ꯏꯌꯥꯝꯕꯅ ꯍꯥꯏꯕꯤꯔꯤꯁꯤ ꯀꯩꯅꯣ ꯏꯌꯥꯝꯕꯅ ꯄꯥꯝꯃꯤꯁꯤ ꯀꯩꯅꯣ ꯀꯥꯟꯅꯔꯣꯏ ꯀꯥꯟꯅꯔꯣꯏ ꯅꯪ ꯍꯥꯏꯁꯤ ꯀꯩꯅꯣ ꯍꯥ ꯅꯪ ꯄꯥꯝꯃꯤꯁꯤ ꯀꯩꯅꯣ ꯅꯪ ꯆꯥꯗꯧꯔꯣ ꯇꯣꯝꯕꯗꯤ ꯃꯤ ꯍꯥꯠꯂꯗꯤ ꯀꯩꯅꯣꯝ ꯇꯧꯔꯦ ꯇꯣꯝꯕꯗꯤ ꯃꯤ ꯍꯥꯠꯂꯗꯤ ꯀꯩꯅꯣꯝ ꯇꯧꯔꯦ ꯀꯩꯅꯣꯝ ꯇꯧꯔꯦ ꯀꯗꯥꯏ ꯌꯨ ꯄꯤꯌꯨ ꯄꯤꯔꯨꯛꯀꯤ ꯃꯍꯨꯠꯇ ꯌꯨ ꯊꯛꯀꯦ ꯑꯩ ꯉꯁꯤꯗꯒꯤ ꯑꯩ ꯆꯥꯏꯡ ꯆꯥꯕꯗꯨ ꯑꯣꯏꯔꯒꯦ ꯀꯗꯥꯏꯅꯣ ꯌꯨꯗꯨ ꯄꯤꯌꯣ ꯑꯩ ꯌꯨ ꯊꯛꯀꯦ ꯂꯩ ꯂꯩ ꯑꯣꯔꯦ ꯑꯣꯔꯦ ꯀꯣꯛꯂꯥꯎ ꯀꯩꯅꯣ ꯑꯗꯨ ꯀꯨꯏꯅ ꯆꯠꯂꯤꯗꯨꯕꯨ ꯅꯪ ꯌꯥꯔ ꯇꯧꯔꯤꯅꯤꯅꯦ ꯌꯥꯔ ꯇꯧꯔꯤꯅꯤꯅꯦ ꯑꯗꯨꯏ ꯕꯣꯔꯥꯗꯨ ꯊꯥꯔ ꯐꯝꯃꯨ ꯍꯥꯏꯖꯤꯜꯂꯣ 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 ꯌꯨꯗꯣ ꯍꯩꯖꯤꯜꯂꯨ ꯍꯩꯒꯤꯁꯦ
ꯇꯣꯏꯕ ꯉꯥꯏ ꯉꯝꯗꯕꯁꯤꯅ ꯑꯁ ꯑꯩ ꯈꯣꯡ ꯁꯛꯄꯤꯁꯦ ꯍꯧꯔꯦꯅꯦ ꯃꯅꯝꯁꯤꯗꯤ ꯅꯝꯊꯤꯈ꯭ꯔꯦꯗ ꯑꯩꯅ ꯅꯍꯥꯟ ꯌꯨ ꯊꯛꯄ ꯇꯝꯃꯣ ꯍꯥꯏꯗ꯭ꯔꯣ ꯊꯛꯆꯤꯜꯂꯨꯃꯤ ꯀꯩꯁꯨ ꯇꯧꯔꯨ ꯊꯛꯆꯤꯜꯂꯣꯕ ꯑꯃ ꯊꯛꯒꯅꯨ ꯃꯦꯟ ꯇꯥꯔꯛꯀꯅꯦꯕ ꯊꯣ ꯑꯁꯨꯛ ꯈꯥꯕꯁꯤꯕꯨ ꯑꯁꯨꯛ ꯅꯝꯊꯤꯕꯁꯤꯕꯨ ꯀꯅꯥꯅ ꯊꯛꯏꯅꯣ ꯀꯩ ꯅꯪ ꯇꯤꯁꯥ ꯑꯩꯒꯤ ꯃꯥꯏꯁꯤꯕꯨ ꯂꯨꯈꯥꯛꯀꯨꯝ ꯎꯔꯨꯕ ꯅꯪꯉ ꯑꯩ ꯌꯨ ꯊꯛꯇ꯭ꯔꯁꯨ ꯃꯤꯗꯤ ꯍꯥꯠꯄ ꯉꯝꯈꯤꯅꯤꯅ ꯑꯩꯁꯨ ꯏꯅꯥꯛ ꯈꯨꯟꯕꯅꯗꯤ ꯑꯐꯥꯎꯕ ꯁꯥꯔꯒ ꯋꯥꯐꯝ ꯑꯃꯅꯅꯦ ꯏꯅꯥꯛ ꯈꯨꯟꯕꯗꯣ ꯇꯥꯅ ꯄꯨꯏ ꯍꯥꯏꯔꯤꯅꯦ ꯀꯅꯥꯅ ꯑꯣ ꯂꯨꯝꯐꯨ ꯇꯣꯝꯕ ꯍꯥꯞꯄ ꯅꯤꯄꯥꯗꯣ ꯌꯦꯟꯗꯩ ꯊꯣꯛꯂꯤ ꯍꯥ ꯃꯤꯔꯝ ꯇꯧ ꯃꯥꯅꯤꯅꯦ ꯑꯁꯦꯡꯕꯩꯔꯣ ꯍꯥꯏꯁꯤꯕꯣ ꯑꯗꯨꯏ ꯇꯣꯝꯕꯗꯨꯗꯤ ꯅꯍꯥꯟꯋꯥꯏꯗꯤ ꯌꯥꯝ ꯄꯪꯕꯅꯤꯅ ꯑꯗꯨꯗꯤ ꯀꯃꯥꯏꯅꯅꯣ ꯃꯥꯅ ꯂꯝꯐꯨ ꯇꯣꯝꯕ ꯍꯥꯠꯈ꯭ꯔꯤꯗꯨꯕꯣ ꯑꯣ ꯊꯣꯏꯕꯤꯒꯤ ꯋꯥꯍꯧꯗꯒꯤ ꯊꯣꯏꯕꯤꯒꯤ ꯋꯥꯍꯧꯗꯒꯤ ꯑꯣ ꯊꯣꯏꯕꯤꯒ ꯇꯣꯝꯕꯒ ꯂꯥꯏꯔꯤꯛ ꯇꯝꯃꯤꯟꯅꯔꯛꯏ ꯅꯨꯡꯁꯤꯅꯔꯛꯏ ꯇꯣꯝꯕꯁꯨ ꯊꯣꯏꯕꯤꯁꯨ ꯂꯨꯝꯐꯨ ꯇꯣꯝꯕꯅ ꯐꯨꯗꯈꯤꯕꯖꯥꯠ ꯃꯗꯨꯒꯤ ꯂꯃꯅꯤ ꯂꯨꯝꯐꯨ ꯇꯣꯝꯕꯅ ꯊꯋꯥꯏ ꯂꯥꯟꯈꯤꯗꯣ ꯈꯪꯉꯕꯣ ꯑꯗꯨꯁꯨ ꯑꯩꯅ ꯀꯥꯡꯊꯣꯛꯄꯗꯒꯤ ꯍꯤꯡꯍꯧꯔꯤꯃꯤꯗ ꯑꯩꯁ ꯋꯥꯂꯦꯅꯦ ꯑꯗꯨꯏ ꯇꯣꯝꯕꯗꯨꯗ ꯏꯟꯁꯤꯜꯂꯒꯅꯦ ꯊꯣꯏꯕꯤꯒꯤ ꯂꯨꯍꯣꯡꯕꯁꯤ ꯊꯨꯒꯥꯏꯔꯁꯦ ꯀꯗꯥꯏꯗ ꯑꯃꯨꯛ ꯆꯠꯀꯦ ꯍꯥꯏꯔꯤꯅꯣꯅꯦ ꯅꯪꯕꯣ ꯑꯩꯗꯤ ꯅꯪꯁꯦ ꯃꯇꯝ ꯈꯔ ꯃꯄꯥꯟ ꯊꯣꯛꯍꯟꯅꯤꯡꯗꯕꯅꯤꯅꯦ ꯅꯁꯥꯗꯨ ꯏꯁꯣꯛ ꯁꯣꯛꯅ ꯎꯏꯅꯦ ꯅꯪꯕꯣ ꯍꯥꯏ ꯅꯪꯅ ꯊꯛꯅꯕ ꯁꯪꯒꯣꯝꯅꯤꯅꯦ ꯑꯩꯅ ꯂꯧꯔꯨꯔꯤꯁꯦ ꯀꯨꯏꯔꯣꯏꯗ ꯄꯥꯕ ꯁ꯭ꯋꯥꯏꯐꯥꯎꯇꯅꯤ ꯍꯥꯏ ꯅꯪꯕꯨ ꯆꯠꯀꯦ ꯍꯥꯏꯔꯕꯁꯨ ꯅꯁꯥꯗꯨ ꯇꯔꯨ ꯇꯅꯥꯟꯅ ꯆꯠꯄ ꯌꯥꯗ꯭ꯔꯣ ꯅꯁꯝ ꯅꯅꯥꯒꯗꯨ ꯀꯛꯊꯠꯄ ꯌꯥꯗꯕ꯭ꯔꯥ ꯍꯥꯏꯕ ꯅꯪꯕꯣ ꯑꯣꯟꯊꯣꯛꯄꯅꯤꯗ ꯑꯣ 다다 그이누 거울을 건드지 아이지 뭐니까 이닝 칼르잖아 보이다 아니 거라 쿰드디 뭐니 거라 쿰비들 이렇게 이bun가 톰바 난 가다 있어로구나 ngầu cái nó này mi hạ lo cái 그리누 떠오르죠 아이부 cây 그게 아이는 바자나 거울에 쿰비람래 사우닝감니는 뭔 거지 쿰데 아두고 뭔 하지 거의 또 사우닝각더나네 강우정 군조 득점 바바 실레이레 그다이 아도 바바 아쿠임세 암타 세마로이드로 angaubisidie hojikbu yum semna leradi kadai di luhongani hai nama ki sidie tarit khakni hai ꯑꯣ ꯑꯩꯒꯤꯗꯤ ꯑꯗꯨꯅ ꯌꯥꯔꯦ fare Tumba, ai di nang lakpa ka amtu hogdrin he. Nang jendagi thole ai bise ai tarin he. Sidagi di nang ngauksan nadana leiba tamuko.
ꯅꯪꯒꯤ ꯅꯈꯨꯠꯇ ꯃꯤ ꯊꯋꯥꯏ ꯂꯥꯟꯕ ꯌꯥꯎꯅꯔꯕꯅꯤꯅ ꯑꯇꯩꯗ ꯑꯃꯨꯛ ꯂꯝꯗꯝꯅꯔꯨꯅꯤꯀꯣ ꯃꯤ ꯍꯥꯠꯄꯒꯤ ꯙꯧ ꯀꯥꯕꯁꯦ ꯑꯐꯕ ꯈꯛ ꯑꯣꯏꯒꯟꯗꯦꯅꯦ ꯏꯕꯨꯡꯉꯣ ꯂꯥꯏꯕꯛꯇ ꯇꯝꯃꯝꯕ ꯑꯗꯨꯅꯤ ꯀꯅꯥꯗꯁꯨ ꯂꯥꯟꯅ ꯈꯟꯈꯤꯕ ꯂꯩꯇꯦ ꯍꯦ ꯃꯥꯒꯤ ꯂꯨꯝꯐꯨ ꯇꯣꯝꯕ ꯍꯥꯏꯕꯗꯣ ꯅꯪꯅ ꯍꯥꯠꯇꯣꯛꯈꯤꯕꯁꯦ ꯑꯩꯈꯣꯏꯁꯨ ꯄꯦꯜꯂꯤꯕꯅꯤꯅꯦ ꯑꯗꯨꯗꯅꯦ ꯃꯤ ꯍꯥꯠꯂꯨꯕ ꯍꯥꯏꯕꯁꯤꯃꯛꯇꯕꯨ ꯃꯆꯤꯡ ꯃꯁꯣꯡ ꯑꯃ ꯏꯔꯩ ꯍꯦꯛꯇ ꯂꯩꯒꯜꯂꯤ ꯑꯗꯨꯗ ꯈꯨꯔꯥꯅ ꯁꯨꯝ ꯐꯍꯟꯅꯤꯡꯗꯅ ꯍꯥꯏꯕꯅꯤꯗ ꯑꯩ ꯀꯅꯥꯝꯇꯗ ꯂꯥꯟꯅ ꯈꯟꯖꯕ ꯂꯩꯇꯦ ꯊꯣꯏꯕꯤꯁꯨ ꯂꯨꯍꯣꯡꯗꯣꯔꯦꯅ ꯇꯥꯏ ꯃꯥꯒ ꯑꯝꯇ ꯎꯅꯖꯒꯦ ꯀꯗꯥꯏꯗꯤ ꯍꯧꯖꯤꯛꯅꯦ ꯃꯗꯨꯒꯤ ꯃꯇꯝꯗꯣ ꯅꯠꯇ꯭ꯔꯦ ꯃꯤꯅ ꯈꯪꯅ ꯎꯅꯈ꯭ꯔꯒꯅꯦ ꯂꯥꯟ ꯍꯦꯛꯇ ꯂꯧꯅꯈꯤꯒꯗꯣꯔꯤꯕꯅꯤ ꯈꯨꯔꯥꯅ ꯑꯩꯕꯨ ꯂꯥꯟꯅ ꯎꯕꯤꯔ ꯃꯥꯜꯂꯦ ꯑꯩꯗꯤ ꯏꯆꯝ ꯆꯝꯅ ꯑꯃꯨꯛꯇꯪ ꯎꯅꯖꯅꯤꯡ ꯇꯧꯕꯅꯦ ꯇꯣꯝꯕ ꯅꯪꯁꯦ ꯍꯟꯗꯛ ꯎꯅꯝ ꯍꯥꯟꯅꯃ ꯌꯥꯝꯅ ꯀꯟꯈꯠꯂꯛꯏꯗ ꯃꯍꯧꯁꯥꯒꯤ ꯇꯣꯝꯕꯗꯨ ꯑꯣꯏꯗ꯭ꯔꯦꯅꯦ ꯅꯪ ꯋꯥꯍꯩ ꯈꯔ ꯍꯥꯏꯅꯕꯁꯤꯗꯅꯦ ꯄꯥꯎ ꯐꯥꯎꯅꯁꯤ ꯀꯩꯗꯧꯒꯦ ꯈꯨꯔꯥꯅ ꯑꯩꯕꯨ ꯂꯥꯟꯅ ꯎꯕꯤꯔꯦ ꯑꯩꯗꯤ ꯏꯆꯝ ꯆꯝꯅ ꯌꯥꯔꯦ ꯏꯕꯨꯡꯉꯣ ꯅꯪꯒꯤꯁꯤꯕꯨ ꯑꯩ ꯎꯁꯤꯠꯇ꯭ꯔꯤꯕ ꯍꯥꯏꯕꯗ꯭ꯔꯣ ꯍꯥ ꯎꯁꯤꯠꯇ꯭ꯔꯤꯕ꯭ꯔꯣ ꯑꯩꯒꯤ ꯏꯆꯥꯅꯨꯄꯤꯁꯦ ꯂꯨꯍꯣꯡꯒꯗꯕ ꯀꯨꯏꯗ꯭ꯔꯕꯅꯤ ꯃꯁꯤꯗ ꯅꯪꯅ ꯎꯅꯕꯒꯤ ꯅꯊꯧ ꯀꯔꯤ ꯂꯩꯒꯦ ꯌꯥꯔꯦ ꯏꯕꯨꯡꯉꯣ ꯌꯥꯔꯦ ꯂꯦꯡꯉꯣ ꯌꯥꯔꯦ ꯂꯦꯡꯉꯣ ꯅꯪꯕꯨ ꯑꯣꯟꯁꯤꯜꯂꯗꯅ ꯋꯥꯔꯤ ꯁꯥꯕꯩ ꯄꯥꯝꯗꯦ ꯃꯤꯍꯥꯠꯄ ꯅꯪꯒ ꯑꯩꯒꯨꯝꯕ ꯋꯥꯔꯤ ꯁꯥꯟꯅꯕ ꯃꯊꯧ ꯇꯥꯗꯦ ꯑꯩꯅ ꯉꯁꯤ ꯃꯤꯍꯥꯠꯄ ꯑꯣꯏꯔꯤꯁꯤꯁꯨꯅꯦ ꯅꯆꯥꯅꯨꯄꯤꯒꯤ ꯍꯥꯛꯇꯛꯇꯒꯤ ꯑꯩꯅ ꯉꯁꯤ ꯂꯩꯀꯥꯏ ꯇꯥꯔꯤꯁꯤꯁꯨ ꯅꯆꯥꯅꯨꯄꯤꯁꯤ ꯍꯥꯛꯇꯛꯇꯒꯤ ꯑꯩꯅ ꯀꯔꯤ ꯇꯧꯕ ꯉꯝꯕꯒꯦ ꯍꯥꯏꯕꯗꯣ ꯅꯃꯤꯠ ꯊꯤꯟ ꯌꯦꯡꯉꯣ ꯍꯤꯗꯥꯛꯇꯨ ꯀꯧꯔꯛꯑꯣꯗꯅ ꯏꯌꯥꯝꯕ ꯇꯪꯈꯥꯏ ꯑꯝꯇ ꯄꯥꯏꯔꯣ ꯆꯤꯅꯒꯥꯗꯤ ꯅꯨꯡꯁꯤ ꯃꯩꯆꯥꯛꯁꯦ ꯇꯥꯡꯒꯣꯏ ꯑꯣꯜꯍꯟꯕ ꯉꯝꯅꯤ ꯍꯥꯏꯕ ꯑꯩ ꯊꯥꯖꯗꯦ ꯁꯤ ꯈꯥꯅ ꯈꯥꯔꯤꯕ ꯅꯣꯡꯃꯥꯡꯈꯥ ꯃꯍꯤꯗꯒꯤ ꯍꯦꯟꯅ ꯈꯥꯏꯅꯦ ꯅꯨꯡꯁꯥꯒ ꯁꯥꯕꯅ ꯌꯥꯝ ꯄꯥꯏꯁꯜꯂꯨꯅꯨꯀꯣ ꯑꯣ ꯆꯥꯛꯈꯥꯎꯗꯣ ꯋꯥꯟꯗ ꯑꯝꯇ ꯂꯦꯞꯀꯅꯨ ꯂꯦꯝꯅ ꯑꯝꯇ ꯃꯥꯡꯉꯣꯏ ꯃꯊꯧ ꯑꯗꯨꯝ ꯇꯧꯖꯔꯛꯑꯗꯕ ꯅꯪꯗꯤ ꯀꯥꯂꯩ ꯃꯍꯤꯁꯤꯗꯤ ꯌꯥꯝ ꯍꯩꯅꯕꯨ ꯁꯤꯖꯤꯟꯅꯔꯤꯅꯦ ꯅꯪꯗꯤ ꯍꯣ ꯑꯗꯨ ꯕ꯭ꯔꯣ ꯑꯐꯕ ꯑꯣꯖꯥ ꯑꯃꯒ ꯃꯇꯝ ꯈꯔ ꯂꯣꯏꯅꯖꯍꯧꯕ ꯅꯪꯒꯤ ꯑꯣꯖꯥꯗꯤ ꯀꯅꯥꯅꯤꯅ ꯑꯣ ꯆꯝꯐꯨꯠ ꯇꯣꯝꯕꯅꯅꯦ ꯂꯥꯟꯕꯤꯈ꯭ꯔꯤꯕ ꯂꯨꯝꯐꯨ ꯇꯣꯝꯕꯗꯣ ꯑꯩꯒꯤ ꯑꯣꯖꯥꯅꯤ ꯍꯥ ꯏꯁꯥ ꯋꯥꯖꯩ ꯅꯤꯡꯁꯤꯡꯕꯤꯔꯛꯑꯅꯨ ꯃꯥ ꯍꯥꯛꯇꯛꯀꯤꯅꯤ ꯑꯩ ꯈꯝꯕꯤ ꯃꯩꯁꯥ ꯂꯥꯡꯍꯧꯔꯤꯁꯦ ꯃꯥꯅ ꯊꯣꯏꯕꯤꯗ ꯈꯨꯠ ꯊꯥꯔꯨꯕꯗꯒꯤ ꯊꯣꯏꯕꯤꯅ ꯏꯝꯐꯥꯜꯗ ꯃꯌꯨꯝ ꯄꯥꯟꯊꯣꯛꯈ꯭ꯔꯤꯁꯦ ꯊꯣꯏꯕꯤꯒꯕꯨ ꯅꯪꯕꯨ ꯀꯣꯏꯕꯨ ꯀꯣꯏꯅꯍꯧꯕ꯭ꯔꯣ ꯑꯩꯅ ꯇꯥꯕꯗꯗꯤ ꯂꯨꯝꯐꯨ ꯇꯣꯝꯕꯕꯨ ꯍꯥꯠꯈꯤꯕ ꯆꯝꯐꯨꯠ ꯇꯣꯝꯕꯅ ꯀꯣꯏꯌꯦꯅ ꯇꯥꯏꯗ ꯀꯗꯥꯏꯗꯒꯤ ꯑꯩꯉꯣꯟꯗꯐꯥꯎ ꯌꯥꯅꯤꯡꯕꯣꯏ ꯌꯥꯅꯤꯡꯗꯕꯣꯏ ꯇꯧꯔꯤꯉꯩ ꯀꯥꯟꯁꯤꯗ ꯃꯤ ꯍꯥꯠꯄ ꯃꯥꯗꯤ ꯂꯥꯏꯔꯗꯅ ꯇꯣꯝꯕ ꯆꯝꯐꯨꯠ ꯇꯣꯝꯕꯗꯨꯅꯤꯅꯦ ꯁꯤꯗꯤ ꯃꯥꯏꯁꯦ ꯃꯤ ꯍꯥꯠꯂꯦ ꯀꯥꯏꯅ ꯐꯥꯎꯖꯔꯤ ꯖꯥꯠꯅꯤꯅꯦ ꯅꯪ ꯑꯩꯁꯦ ꯀꯅꯥꯅꯣ ꯈꯪꯕ꯭ꯔꯥ ꯅꯪ ꯑꯩꯁꯦ ꯀꯅꯥꯅꯣ ꯃꯁꯛ ꯈꯪꯕ꯭ꯔꯣ ꯅꯪꯅ ꯃꯥꯏꯗꯣ ꯊꯨꯒꯥꯏꯔꯣ ꯃꯁꯤ ꯁꯨꯝ ꯌꯦꯡꯉꯤꯅꯦ ꯃꯣꯏꯁꯦ ꯈꯨꯅꯝꯁꯤꯅ ꯁꯤ ꯃꯃꯩꯁꯦ ꯁꯨꯝ ꯌꯦꯡꯉꯤꯅꯦ ꯁꯤ ꯈꯨꯄꯥꯛꯁꯤꯅ 미기 유교 뭡니다. 끓이는 맛도 이시보.
당신에게 행복을 당해요. 라고나 남의 시간 안에 갈래. 이 시간 안에 갈래. 아이면 집어. 낭날래 카타는 망하라고 나더라. 낭부셔. 미컵시다 이날래 카타는 망한 거네. 나가서 말도 없노. 지금 나가노. 이마. 당신에게 행복을 당해요. 라고나. 지금 나가노. 낭나 값을 내리면서 ay sukange gombe na sarak na mamdaya tasin na mamapita na ito maduday na minungsipok ka ng nate Tignan ka no! Tato ka! Tato! Nakakabay daw na Tato ma! Tato! Ay kipansin na di ang nakabiyo Tato ma! Ay no! Katamrapin eh! Ato tayo. Nung sibigay mo ang kayo. Nung sibigay mo ang kayo. Ayaw. Nung sibigay mo. Hongtok 공준 야브라. Honggadoriba ng ginapuruba do pabade. Tamusin na nung sibiyo. Nung siba ng se ay ngodade tamnalay ni na hingsabi ni nagnaringay matang sanaringay matang amoy buharaw hatma lam naragana tam naragana amoy butugay biba ꯅꯪꯁꯦ ꯄꯩꯈꯥ ꯄꯥꯁ ꯇꯧꯕꯒꯤꯅꯦ ꯃꯣꯏꯔꯥꯡ ꯂꯥꯏ ꯈꯨꯔꯨꯝꯕ ꯄꯨꯕꯤꯒꯦ ꯇꯧꯕꯅꯦꯕꯀꯣ ꯑꯗꯣ ꯅꯪꯁꯦ ꯄꯨ ꯂꯥꯛꯎ ꯌꯥꯄꯣꯠꯇꯦꯀꯣ Korige. Lairang pambi nangbu Huktat laga Kang hangi kanba Laite ko Ay nga si Miyar Boris ne? Nadyan yung bigyan tutugi! Ay nga sila katal dito! Nadyan yung bigyan tutugi! Inglabat hamogi Laikon nungda Honggok punatago Nang na inung siya, nang na sinay ka ba? Ang dahil ka ba? Ikot sinalising lang Lairang nangbu Makong som ningkin Isinsay ningkin Nung siba nang se Ay ngon tabi Miyot pininang Hing sabini
나가이나 듣고 인 롯르라가 하우지나 그도블 라이바. 헤라 너희 룸푸돔바도 마나바 딴ꯕꯒꯤ ꯂꯥꯛꯇꯕꯩ 와니 ꯍꯧꯖꯤꯛꯇꯤ 시크레드나 너희 쿤체 ꯑꯩꯈꯣꯏꯅ ꯄꯥꯜꯂꯗꯕꯅꯤ lumputomba sigre hawanida amamo tholabniko. ꯍꯦꯛ ꯍꯥꯏꯔꯦ lum푸돔바가 ꯂꯣꯏ ꯆꯥꯏꯅꯤꯀꯣ ꯆꯦꯛꯁꯟꯂꯣ hawanida hanta tholokpa lumputombadudi yam chathibniko. ꯌꯥꯔꯦꯁꯦ ꯇꯣꯡꯕꯩ ꯋꯥꯗꯣ ꯇꯣꯛꯑꯁꯤ ꯊꯥ 3-4ꯈꯛ ꯂꯥꯛꯇꯕꯕꯨ ꯍꯦꯛꯇ ꯀꯥꯎꯊꯣꯛꯄ ꯉꯝꯃꯤ ꯑꯩꯈꯣꯏꯗ ꯍꯦꯡꯗꯦꯛꯇ ꯂꯥꯛꯑꯗꯕꯅꯤ ꯀꯩꯅꯣ ꯐꯔꯦꯁꯦ ꯅꯈꯣꯏꯁꯨ ꯆꯠꯈ꯭ꯔꯣ ꯏꯕꯥꯅꯤꯁꯨ ꯍꯟꯈ꯭ꯔꯒꯦ ꯊꯦꯡꯉꯦꯕꯀꯣ ꯍꯪꯆꯤꯠꯇꯣ ꯁꯣꯏꯅꯗꯕꯤꯀꯣ ꯀꯥꯎꯕꯗꯤ ꯌꯥꯗꯦꯀꯣ ꯍꯣꯏꯅꯦ ꯍꯣꯏꯅꯦ ꯆꯠꯁꯤ ꯂꯥꯛꯑꯣ ꯏꯇꯥꯎ ꯃꯣꯏ ꯈꯨꯟꯁꯤꯗꯤ ꯄꯨꯔꯥ ꯕꯦꯔꯥꯅꯤꯍꯦ 아유 임마 아주 종남 또물이네. 그래 ngasi 샤브 따르바. 히디 가만히 있더니. 아이 딱 거호르게다. 이봉어 또봐. 왜 그러노? 내가 이나 군만해. 이나 군만이지. 이나 부디 군다봐. 난 왜? 난 되는단 잘. 내가 뭐 그리 밑에 관계를 보게. 에이 고생돼. 고랑이 되글로. 시디 맞고 참 만내래더나. 에서 되글로네. 아, 대갈게. 이 사갈라 그러네. 좋아요. 대갈게. ताकू तरह की थपक लो इन हाइडोक जरगा शू नोमा कने नुती की मान पे शातान चलिन करीब जीरो हां नंग नो फॉर्मिलुगा कताई देगे निमित्त देगी फॉब को प्लाई तो करे तू थाजे दरगने कुछे लेटिन कोलो भी मनम जियुं जरे लेटिन गाना नम्मा कंसलो इना विद मक्ता नया ममतियंग पांगजेगे ने हिंजेरिमिको 세 내 한번에 땅가게 부샤 피는 것이 루파 콘트라 내 한번에 맞진 빵하면 세 하이행 좀 범시는 가이로 내 한번에 땅가게 맞진 빵이 왜 아이 젤레기고 비라니 또리 젤롱 바이 아이 비라면 로니 아이 너네 님나 되고 헤이 까나루네 헤이 야카 에스 헤이 그놈은 뜻이야 그놈은 씨바 헤이 이 밤미래가 뜨더니 능 시도를 시켜노 냄새는 헤이 에이 우디 에이 나 따뜻하대 헤이 우디 가이나 에이시 미니네 헤미 가리네 가리 강아브라 행어버 앙아오버가 하이네 뭐세 따카요라 아산파일은 밑에서 능 따카요로 가리시나 그래 따카이드는 능 그래 따카이드 또시오네 람비에 죽은 거하고 이런 새끼를 따카이드 지금 하이마 하이 좀 봐. 간절라 마나 숨 차이네 뭐세 아니지다 나 고래는데
아니 가는 훔질러나 훔질러라 뭐에 보지 헤이 뭐에 간질래 ꯍꯦ ꯂꯝꯕꯤꯁꯤꯗ ꯇꯨꯝꯁꯤꯜꯂꯒ ꯅꯪ ꯌꯥꯝ ꯐꯥꯎꯕꯩ ꯋꯥꯔꯣ ꯍꯥ ꯌꯥꯝ ꯐꯥꯎꯕꯩ ꯋꯥꯔꯕ 아 뚜우시네 내 사비네 마사지가 곤디 캐발리에 따다 와로 비야 되고 무슨 이부 돈 봐. 시. 씹어 먹어버려 씹어 아 따다 서비는 거. 시. 거기 군대네. 스쿨에 오자 오버 라고네. 시. 맞아 따다 와로 비야 되고. 아 이베마 상호. 까클레 베마 람다스디 모옹니네 미 우시도 잘한다 만나가 좀 보세 쏠. 형 차오고. 발 따들 링비로. 형 차오고. 또. 아, 따들 서비는 거. 발 형 차오고. 아, 이살래. 어서 수많이 떨어 망강나 뛰네. 수에드는 많은 미메 하루래. 아, 지인들 레이로 봐. 아도 지인에게 핵 돌아보더기 마셔. 이놈이 똑똑으로. 아도 대먹은 나오르가 신나르가디 같이 똑똑. 시대기디 마가 꺾는 코너버세 하라오라고 궁금해봐. 바봉 ꯑꯩ ꯑꯣꯖꯥꯒ ꯑꯣꯏꯖꯅꯤꯡꯗ꯭ꯔꯦꯗ ꯑꯩ ꯁꯤꯗ ꯂꯩꯍꯧꯕꯒ ꯉꯝꯖꯔꯔꯣꯏ ꯄꯥꯕꯨꯡ 이빠수 칼리버니네 마기 ꯉꯁꯥꯏꯒꯤ ꯃꯑꯣꯡ ꯃꯇꯧ ꯃꯤꯌꯦꯡ ꯅꯥꯌꯦꯡꯗꯨ ꯃꯑꯣꯡ ꯏꯇꯧ ꯇꯧꯏꯅꯦ 헤라 따다 엉뚱하게 비고다 아코에 시험 내리지디 마는 뻥떡 떠우 아버네 아이네 수에 거의 군지다 오자와 뭐 라꾸니나 하지르면 아이 지리기디 năng 나시가 레미나르담니 헤이 샬루 나시가 바bun가기 샬루르소 아 람상라 버기 와라머니네 ꯍꯣꯏ ꯄꯥꯕ 이제 ꯑꯩ ꯆꯥ ꯂꯣꯜꯂꯨꯒꯦꯀꯣ ꯑꯁ ꯇꯟꯗꯧꯔꯤ 오자싱 ꯑꯩꯈꯣꯏꯒꯤ ꯍꯟꯗꯛ ꯑꯣꯖꯥ ꯂꯩꯁꯥꯕꯤꯁꯤꯕꯨ ꯀꯝꯗꯧꯒꯦ ꯈꯪꯗꯦꯗ ꯑꯣꯖꯥ ꯃꯁꯛꯅ ꯃꯁꯛ ꯐꯖꯔꯤꯕ ꯁ꯭ꯀꯨꯜꯅ ꯊꯋꯥꯏ ꯌꯥꯎꯔꯤꯕ ꯀꯜꯂꯛꯄ ꯑꯃ ꯌꯥꯎꯏ ꯄꯥꯈꯪ ꯑꯣꯏꯍꯧꯗꯕꯁꯤꯗꯤ ꯑꯣꯖꯥ 예 까부 까위네 그거 잘 놓겠지 박흥니네 호이네 ꯑꯩꯕꯨꯔꯅꯦ ꯅꯣꯏ ꯍꯥꯏꯔꯤꯁꯤꯕꯣ 나뜨디네 오자 오자주 헤마스터 웨리 스kun주 짜콜 호바 오자의 타복지 방도 호바 딴잠 짜를 게노 ꯅꯪ ꯑꯩꯈꯣꯏꯅꯦ ꯅꯣꯏꯕꯨ ꯇꯥꯈꯤꯕ ꯇꯥꯔꯤꯅꯤ ꯑꯣꯖꯥꯁꯤꯡ ꯀꯩ ꯋꯥꯔꯤ ꯂꯩꯔꯒꯦ ꯑꯦ ꯑꯣꯖꯥ ꯋꯥꯔꯤꯒ ꯂꯩꯕꯖꯥꯠ ꯅꯠꯇꯦ ꯑꯣꯖꯥ ꯀꯣꯟꯅ ꯂꯩꯔꯛꯀꯗꯕꯖꯥꯠꯅꯤ ꯍꯧꯖꯤꯛꯀꯥꯟꯗꯤ ꯂꯩꯇ꯭ꯔꯤꯖꯥꯠꯅꯤꯗ ꯑꯣ ꯑꯗꯨꯗꯤ ꯍꯌꯦꯡꯋꯥꯏ ꯂꯩꯔꯀꯥꯟꯗ ꯑꯣꯏ ꯈꯟꯅ ꯇꯥꯝꯅꯤꯅꯦ ꯂꯥꯏꯔꯤꯛꯇ ꯄꯥꯗꯨꯅ ꯂꯩ ꯍꯛꯆꯥꯡꯗꯣ ꯈꯔ ꯄꯣꯊꯥꯕꯤꯌꯨ ꯀꯩꯗꯧꯔꯒꯦ ꯀꯗꯥꯏꯗꯒꯤ ꯂꯥꯏꯔꯤꯛ ꯄꯥꯅꯤꯡꯕꯅꯣꯗ ꯆꯥꯛꯁꯪꯗꯒꯤ ꯅꯪ ꯀꯧꯊꯣꯛꯄ ꯉꯝꯗꯗꯅ ꯋꯥꯅ ꯉꯥꯏꯖꯥꯠꯅꯤ ꯑꯗꯨꯗꯤ ꯌꯥꯝ ꯋꯥꯅ ꯉꯥꯏꯔꯝꯃꯤ ꯖꯥꯠꯅꯤꯅꯦ ꯍꯩ ꯃꯍꯤ ꯑꯝꯇ ꯁꯦꯝꯖꯔꯛꯀꯦ ꯁꯦꯝꯃꯨꯔꯅꯨ ꯋꯥꯅꯕꯅꯦꯕ ꯅꯪ ꯋꯥꯍꯟꯕ ꯌꯥꯄꯣꯟꯇꯦ ꯁꯤꯗꯒꯤꯗꯤ ꯆꯥꯛꯁꯪꯗ ꯀꯨꯏꯅ ꯂꯩꯕꯤꯗꯣ ꯇꯧꯒꯅꯨꯀꯣ ꯑꯁꯤꯕꯨ ꯋꯥꯅꯦꯅ ꯑꯣꯖꯥꯅ ꯑꯩꯕꯨꯅꯦ ꯆꯥꯛꯁꯪꯗ ꯀꯨꯏꯅ ꯂꯩꯍꯟꯅꯤꯡꯗ꯭ꯔꯗꯤꯅꯦ ꯃꯇꯨꯡꯗꯗꯤ ꯊꯥꯡꯖꯤꯡꯗꯣ ꯂꯩꯔꯛꯅꯨꯀꯣ ꯊꯥꯡꯖꯤꯡ ꯇꯨꯞꯅꯔꯤꯉꯩꯗ ꯍꯦꯛꯇ ꯊꯦꯡꯉꯦꯕ ꯍꯣꯏꯅꯦ ꯆꯨꯝꯃꯤꯅꯦ 이마 이마세 당진 아리엠버싱도 아무따 랑토고 따라보 이마 당진 아리엠버싱도 아무따 랑토고 봐 ꯑꯩ ꯅꯣꯡꯉꯥꯜꯂꯛꯄꯁꯤꯗ ꯀꯗꯥꯏꯗ ꯊꯥꯡꯖꯤꯡꯅꯣꯅꯦ ꯑꯩ ꯍꯧꯒꯠꯂꯣꯅꯦ ꯍꯦ ꯌꯥꯎꯊꯦꯡ ꯅꯨꯄꯤ ꯊꯤꯌꯣꯗꯤ ꯌꯥꯗꯦ 구라 손 좀 들라 까리 닦기겠다는 오자 까나누 마판다 거기 힘드는 떨어지고 아스 파락 따라봐 나마 샤이 욕실이네 오자 구라 유응하고 누빠두라 호이니 많이네 하이나기 되면 듭니다 구라 손 좀 들라 아 호이 오자 아이나 한베 스쿨 라고더디 얌 펌다이네 호이니 붕어 얌 파는 방강니 hꯧ직티네 마늘 룸푸도 먹고 오마 할로부터 모두 반질러 아두가 혹시 마는 시들 라이시는 그도부 라이바 아이슈 캉디 나시나 아하머니 구라나네 바전 테마가 아무도 타두고 나트르디네 아코이 맴 로이 손을 뻗다래 엉때 쓰는 거 구라 어이 아잉디 이용게 거리노 메만 따다바 아이부고 똥바 까리 레이라 까나 오너게 해브노 이구지네 개노
ai chỉ là cho nó ôn là tiền bro cái gan đó anh school mà sao cái oza sakta gì cái em ơi sao tôi sao rồi kì yêu chứ đi 마사지가 나 거야 니 뭐 먹다 가무더라. 까슈 도로미. 오자 마이바. 바로 되고 그러겠지. 하르케 저 하도 그러다. 하이 하이게. 아도나 바로 되고. 하이 가이코. 까이너 노래 떠오르. 하이 하이 가이코 가이코. 마콩제 그렇지 같이. 그시도로 해. 파라니 파라니. 암다 썰게 예미요. 아이 작품은 뭐. 자 헝글로 그시도로 해. 나 공도. 헝글로. 그럼 뭐니 예미. चलो इमो मरिन जाओ चलो रे इमो थांगो चलो 암다 썰게 예모 세 타르간다 배전에 चलो तमना 까슈 떠로 로이네 चलो 너희니 타도 마음 때문에 돈도 썰한지 까슈 떠로 로이네 까슈 떠로 썰리시디 썰러 까슈 떠로 야 땀나 썰러 호호호 이마 잠에 봐 하이 까슈 떠로 합다 아마다네 아니력 바이보다 마라이는 까자 그러니 한다 안오고 라고 오자레 비스나시부 마부 라이릭 딱버가 파브로 मसक कादी फजब्रो फरे दुदी ना कोई लांग भी याद रहे करों तो ले जा नोई लांग भी याद देखो आमदू उदिन से अमुक ला हिंतो जी मसी वो तो फूल है जिन्हें मी हाथ पर मीनी फूदी फूनिंग करेदा Kaino mazio zazine ondaga sukdokta sujinli yengamishina. Maje onda kalak toyme. Kanin kalak chau. Kanin kalak chau. Kadau sarava. Kanin kalak chau. Kanin kalak chau. 다tomba Kanin kalak chau. How? kay lerage Zum sabah güzel Ada işgulci şum nungsida yegamayacağını. 스쿨 농시에바 Ay, nungsiga sana ne nungsiga? Yapayım nungsiga yani. Saya capi ya Mama pawuk sana nanga wa ko si tamayin. Saka ba school tamayin ne ko. Nungsiga sana. Nungsiba na. 스쿨 농시 가이나 Nungsiba. Nungsiba na. Yauze. 아씨 너무 롱그래다 서울에 시험니 한디 한절래 애드나 나 티봉불라 암누나 한절래 이월이니네 나티 낭시부 농띠기 낭나버 시부 낭부 남아이시 까이버 강드라브라 하이버니네 낭망아이리니 농아이립샤 낭온다기 해는 옥다버 시부 군지다니 순을 내랑 기드라 하이버니네 야래다 봐봐 상만가다 마시 예문이 마시 하이메메 이 빠지나리 가리 히닥 짜리 타이 항디니 마시 하이 항브라 낭보 कईगा अंदाजा निदा गुली जागेना दो ज्ञान चाहिए जाम दो फावदा सिरम दा योरब दो फावदा इदा चागे तो माय मशीन में ले साउनिंग बाय दो
Kay ganda Ida sake guli sake jina mukto ba. Sar no keno. Kay daw na kena sar. ꯅꯪꯅ ꯍꯜꯂꯛꯇ꯭ꯔꯤꯉꯩꯗ ꯑꯩ ꯁꯤꯗ ꯁꯤꯔꯒ ꯅꯨꯡꯉꯥꯏꯗꯧꯅꯤꯅꯦ ꯁꯤ ꯁꯤꯜꯂꯨꯀꯣ Scolze nungzibre. Allora. Che deuni? Stiamo insieme. Non butti non si va. Scolze non si. Come on. Tu Ale. No. Non mi scolze in oltre diva. Tu mi sai che mi sai nati. Hey, nang iskunjita natradi nang yung home na chaba. Ha? Tanzazida. Oi. Na koi kana na khangmuna. Matang di chadi he. Masi mi ne cha, masi thanjal lagda masi. Kay nung antana ibu kayo bisibo. Nung na dejavu numiram na. Inga tam na waisa jikadoge. Ngaziri tatsutane kana chena bu no item. Khai dinga bito. Yo. Yo zara. Ay, scolze nung shiba. Aduin. Get relax. Khai dinga bito. Urju. Sture urju. Toyo. Sa siga. Masi phul lau yap jante. Ngata na mo. 누이니 라보 오자 와로 비누 굿가 타바 nang hu bajana de lumpu ni mana tungom de shelai kaino 누이니 하시보 누이니 수이 너트로 오자 파나 깐도 혼나보네 오자 랑나 바가 ngamjana te 오자 아두가 스쿨롬다 mulai kaigino yumna ko han goyadro 한배 야던 또이니 오자 마나 하이브 오자 하이행지 누밋 파이 라인 미 짜바 누밋 따이 아두나 오자기 누밋네 하이오보니 시 하이드르디 윰다 한배 야로에나 쏨다 뭉라이니 오자이 마낙다 아이나 네디 그도베 하이루이가 하 그도베 하이루이노 시 오자지 주바 ꯅꯍꯥꯟꯋꯥꯏꯗꯤ ꯁꯥꯇ꯭ꯔꯁꯤꯡꯅ ꯉꯜꯂꯝꯕꯅꯤ ꯉꯁꯤꯗꯤ ꯏꯄꯥ ꯏꯆꯥꯅ ꯉꯥꯏ ꯇꯥꯔꯤꯕ꯭ꯔꯥ ꯂꯥꯛꯑꯣ ꯇꯣꯝꯐꯥ ꯉꯁꯤꯗꯤ ꯉꯟꯅ ꯌꯧꯔꯝꯃꯦꯗ 이보 Nanti mulai lakpada. Anda deh kau kerja. School sih tengah tu foto lagi sepang ram. 사우누 이봉아 코라나 춤나 항문이다 Keganda pepa. Angrega kau kerja. Nungsi dem lu orang gitu. ꯑꯃꯨꯛꯇ ꯉꯥꯏꯕꯤꯈꯣꯕ ꯇꯥ ꯇꯣꯝꯕꯅ ꯍꯦꯛꯇ ꯀꯧꯖꯔꯒꯦ ꯁꯥꯎꯗꯤ ꯁꯥꯎꯅꯨꯀꯣ ꯇꯥ ꯇꯣꯝꯕ 이참 짬나 숨 하이저버네. 맨망은 다드여지랴. 따동바세 미오이 미떡수 사반수 엄따 왔대. 노파수도 말래.
상물레다 타글리도 그이 깜답다. ꯑꯁꯦꯡꯕꯅꯦ ꯇꯥ ꯇꯣꯝꯕ ꯇꯥ ꯇꯣꯝꯕꯅ ꯃꯁꯥ ꯅꯥꯟꯅ ꯂꯥꯛꯄꯗꯣ ꯑꯝꯇ ꯎꯅꯤꯡꯈ꯭ꯔꯦꯗ ꯀꯩ ꯀꯥꯏꯒꯦ ꯇꯥ ꯇꯣꯝꯕ ꯂꯩꯇꯦ ꯐꯤꯔꯣꯅ ꯅꯔꯛꯀꯗꯤ ꯑꯝꯇ ꯂꯩꯇꯦ ꯃꯜꯂꯁꯨ ꯀꯩꯁꯨ ꯀꯥꯏꯗꯦ ꯀꯩꯅꯣ ꯁꯨꯗꯣꯛ ꯆꯥꯝꯊꯣꯛꯑꯒ ꯂꯣꯏꯔꯦ ngasi fazna ikaye ai chazorage ꯌꯨ ꯉꯥꯎꯗꯕꯤꯗ adudi ngamoy ꯁꯛꯇꯥꯁꯤꯒ ꯀꯩ ꯊꯣꯛꯆꯩꯌꯦꯅ Hai, ibema, yingun hey, mai tumbai she. Nang na nasana luga hairup do. Tu. Man to jingo. Yingu. Kadai. Adunidana ta tomba, maram yamui. Adugyam phajariba saksibu. Kaido bai manghalino ba. Ado, amadi waliko. adubude jukangida takpisa bijinatro Adudi henba ngamaroi hairo. ngambude ngamnida nopane keno Aduga amasu watli. Lairamaroida Saudi sauno bata tomba. Kainomta haigeba. Sauroida keno Adugidamaktasu thagachari. era ikaida Mina ubadasu sum phajadaba. Ngaushinabasu manba. Adui sarukpudi yumda thaba inkhang sudana sen thum tandana maramokna leibaduna hen phatra. School sida nungtigi lagdana matam manghanbase aidi yam pamjadebu. oh nangi je yam uningdaba yam laningdaba wanine aidi angaubanina oktabanina okay Tatomba. You know something what? I came here every day just for you. But you don't like it. No problem. As you wish. Tatomba. But you don't like it. As you wish. But let me tell you one thing. I love you forever and ever. But I'll never beg you again. Never! Yahoo nganta hawatna. Masisibu. Karino minone. Baba thamoba. Ai sikeba. Tawida nang tawbase. Sadi mar mokraba. Amuk thokrani hore numitara halan. Manam wa nang gai. Ado baba asidi ke jang thongsiga. Ai. Yare. Arai ba tupla ain thokpa dum hona jalaki. Baba jima ba. Se sikeba. Karino min uninga sisibu. Sak thongki gai. Huga hapchalamdana ai ba. Akhoi baba sidi ngaureda. Mi taraga ba. Hakchang amde di hai. Potha legi di hai de. Ai sangam di kanana hari. Nahana jomraj na laying bidna ne. Isa si yam kalib jan. Isa ibungo gi ne awat apa yeng na ne seba to bangam halipsin. Baba ji sorry male. Baba saura ba. Sawum budi thai.
ꯅꯆꯥꯗꯤ ꯑꯉꯥꯎꯕꯅꯤ ꯑꯣꯛꯇꯕꯅꯤ ꯀꯔꯤꯅꯣꯅꯦ ꯃꯥ ꯉꯁꯤ ꯇꯧꯔꯤꯕꯁꯤꯕꯣ ꯑꯗꯨ ꯄꯥꯕ ꯑꯩ ꯑꯃꯨꯛ ꯉꯥꯎꯁꯤꯟꯅꯔꯔꯣꯏꯕ ꯄꯥꯕ ꯅꯆꯥꯕꯨ ꯊꯥꯖꯕꯤꯌꯨ ꯄꯥꯕ ꯏꯕꯨꯡꯉꯣ ꯇꯣꯝꯕ ꯑꯩ ꯄꯥꯕꯗ ꯈꯣꯏꯔꯝ ꯍꯥꯏꯖꯔꯤꯁꯤꯅꯤ ꯄꯥꯕ ꯑꯩ ꯑꯃꯨꯟꯅ ꯉꯥꯎꯁꯤꯟꯅꯔꯔꯣꯏꯕ ꯄꯥꯕ ꯄꯥꯕ ꯑꯩꯕꯨ ꯑꯃꯨꯛꯇ ꯉꯥꯛꯄꯤꯌꯨ ꯄꯥꯕ ꯄꯥꯕ ꯑꯩ ꯂꯥꯟꯖꯔꯤ ꯄꯥꯕ ꯂꯥꯟꯖꯔꯤ ꯄꯥꯕ ꯌꯥꯔꯦꯁꯦ ꯍꯧꯒꯠ ꯅꯪꯅ ꯒ꯭ꯌꯥꯟ ꯇꯥꯔꯛꯄꯗꯨꯅꯤꯅꯦ ꯑꯩꯅ ꯉꯥꯏꯔꯤꯕꯁꯦ ꯍꯥꯏ ꯅꯪꯒꯤ ꯈꯟꯕꯗ ꯏꯄꯥ ꯁꯤꯕ ꯉꯝꯗ꯭ꯔꯦꯅꯦ ꯄꯥꯕ Yamba! Oh Yamba! Sidi ngatan lai ko mere dra. Oh Yamba ji. As, kay ni Yamba. Ain ko khumdri dibo. Khumda kana roi da bai bungo. Se halak panati ye, sat patholok pani. Khai ni ngai pasha yaudi. Lupa kuntra khak yauri ji nangona pitho amadi. Numidang mai mule. As Yamba, adui na da. Nati, ai bu nangona kari soi khilang ki yaurge. Langi ba yaur sine, ne aba bugda ngak piu. As kay ni Yamba nang dibo. Inu ra kay nen khanduri. Se, ne amba di leje damina ne. Ni amang jang kara seng. Ko li khara pheng. Wa ne hinjari ba. Ado, war ne. Nang ai hal pangai ramu. Lamang sida ne. Nang soi dina ne yamana pige. As Yamba, ai na jam da tagu ani. Tare. Ai na di Yamba tabak chuzai do Imphal da natro. Kana nati harge. Makshat to shet kene. ꯑꯗꯣ ꯌꯥꯝꯕꯅ ꯊꯕꯛ ꯁꯨꯕ ꯆꯠꯄꯗꯣ ꯑꯩꯁꯨ ꯅꯇꯨꯡ ꯏꯜꯂꯒ ꯌꯥꯎꯒꯦꯅ ꯍꯥꯏꯒꯦ ꯇꯧꯅꯤ ꯀꯔꯤꯌꯥꯕ ꯃꯁꯛꯁꯤꯒ ꯊꯕꯛ ꯁꯨꯒꯦ ꯒꯥꯏꯅ ꯍꯣꯏ ꯅꯪꯅ ꯁꯨꯗ꯭ꯔꯁꯨꯅꯦ ꯅꯌꯥꯝꯕꯅꯅꯦ ꯅꯨꯃꯤꯠ ꯈꯨꯗꯤꯡꯒꯤ ꯁꯦꯔ ꯑꯃꯃꯝꯒꯤ ꯄꯩꯁꯥ ꯄꯤꯅꯤ ꯑꯗꯨꯒꯤ ꯋꯥ ꯑꯣꯏꯅ ꯍꯦꯛ ꯇꯧꯗꯅ ꯂꯩꯍꯧꯔꯣ ꯆꯠꯂꯦ ꯑꯁ ꯑꯃꯨꯛꯇ ꯉꯥꯏꯈꯣ ꯋꯥꯅꯤ ꯌꯥꯝꯕ ꯑꯩ ꯍꯥꯏꯗꯣ ꯑꯁꯦꯡꯕꯅꯤ ꯃꯤ ꯑꯩ ꯉꯥꯎꯁꯤꯟꯅꯕꯅꯤ ꯆꯥ ꯆꯥꯕ ꯂꯣꯏ ꯇꯣꯛꯑꯕꯅꯤ ꯑꯐꯪ ꯊꯕꯛ ꯁꯨꯗꯅꯅꯦ ꯏꯃꯨꯡ ꯃꯅꯨꯡꯒꯤ ꯍꯣꯠꯅꯗꯅ ꯁꯦꯟ ꯇꯥꯟꯗꯕ ꯁꯨꯡꯌꯥ ꯌꯥꯗ꯭ꯔꯕꯅꯤ ꯑꯗꯨꯅ ꯏꯌꯥꯝꯕꯩ ꯇꯨꯡ ꯏꯟꯗꯅ ꯁꯦꯟ ꯇꯥꯟꯕ ꯌꯥꯎꯒꯦ ꯀꯣꯏꯇꯥꯟ ꯇꯥꯟꯅꯔꯤꯅꯤ ꯉꯁꯥꯏꯗꯒꯤ ꯇꯣꯝꯕꯧ ꯀꯃꯥꯏꯅ ꯇꯧꯗꯣꯏꯅꯣ ꯇꯧꯏꯁꯦ ꯇꯥ ꯇꯣꯝꯕꯅꯤꯅꯦ ꯀꯧꯔꯛꯄ꯭ꯔꯥ ꯌꯦꯡꯒꯦ ꯐꯤꯕꯝ ꯃꯇꯥꯁꯤꯒ ꯀꯥꯏꯔꯦꯗ ꯇꯧꯏꯁꯤꯗꯤ ꯑꯩꯕꯨ ꯀꯧꯒꯗ꯭ꯔꯅ ꯇꯧꯏꯁꯦ ꯑꯃꯨꯛ ꯈꯨꯝꯃꯛꯇ꯭ꯔꯗꯤ ꯀꯃꯥꯏꯅ ꯇꯧꯕ ꯑꯁ ꯀꯧꯔꯛꯇꯦꯅꯦ ꯍꯦꯛ ꯀꯧꯍꯧꯗꯦꯗ ꯀꯩꯅꯣꯝ ꯀꯥꯎꯕ ꯁꯥꯔꯒ ꯗꯨꯀꯥꯟꯗ ꯑꯃꯨꯛ ꯆꯠꯂꯒꯦ ꯍꯣꯏꯗ ꯍꯟꯗꯛ ꯑꯃꯨꯛꯇꯪ ꯌꯦꯡꯉ ꯂꯣꯏꯔꯦ ꯄꯣꯠ ꯑꯃ ꯀꯥꯎꯔꯝꯕ ꯑꯩ ꯊꯕꯛ ꯁꯨꯕ ꯆꯠꯀꯦ ꯇꯧꯕꯅꯦꯗ ꯑꯩ ꯀꯩꯅꯣꯝꯃ ꯁꯨꯝ ꯀꯥꯎꯕ ꯉꯥꯏꯔꯝꯕꯅꯦꯗ ꯗꯨꯀꯥꯟꯗ ꯑꯃꯨꯛ ꯑꯣꯟꯅꯔꯦ ꯑꯩ ꯆꯪꯒꯦ ꯑꯩ ꯇꯥꯏꯅꯒꯨꯝꯕ ꯁꯨꯝ ꯑꯁ ꯑꯃꯨꯛꯇ ꯍꯦꯛ ꯐꯖꯅ ꯀꯧꯍꯧꯗꯦꯗ ꯀꯩꯗꯧꯖꯥꯠꯅꯣꯅꯦ ꯆꯦ ꯀꯩꯗꯧꯔꯦ ꯇꯨꯃꯤꯟ ꯂꯩꯔꯗꯤ ꯀꯩꯅꯣꯝꯃ ꯁꯨꯝ ꯈꯜꯂꯝꯕꯅꯤꯗ ꯑꯩꯅ ꯍꯥꯏꯗꯤ ꯑꯩꯈꯣꯏ ꯁꯤꯗ ꯂꯩꯅꯤꯡꯗꯕꯤꯒ ꯈꯟꯕ ꯍꯧꯔꯕ ꯁꯤꯅꯤꯗ ꯑꯗꯨꯏ ꯅꯠꯇꯦꯕ ꯑꯗꯨꯗꯤ ꯀꯔꯤ ꯈꯜꯂꯤꯕ ꯁꯦ ꯍꯥꯏꯌꯣꯕ ꯅꯣꯏ ꯁꯤꯒꯤ ꯉꯥꯎꯁꯟꯅꯩꯌꯦꯅ ꯇꯧꯕ ꯇꯣꯝꯕ ꯍꯣꯏꯒꯤ ꯃꯌꯨꯝꯗꯣ ꯅꯪ ꯈꯪꯕ꯭ꯔꯥ
ꯃꯤ ꯍꯥꯠꯄꯗꯨꯔ ꯏꯆꯦ ꯑꯗꯨꯃꯥꯏ ꯍꯥꯏꯅꯨ ꯃꯤ ꯇꯥꯔ ꯐꯖꯗꯦꯕ ꯑꯗꯨ ꯃꯤ ꯍꯥꯠꯄꯅꯦ ꯏꯆꯦ ꯍꯣꯏꯅꯦ ꯐꯔꯦꯅꯦ ꯑꯗꯣ ꯃꯣꯏ ꯌꯨꯝꯗ ꯍꯌꯦꯡ ꯑꯌꯨꯛ ꯁꯨꯝ ꯆꯠꯂꯨꯁꯤꯔꯥ ꯑꯩꯗꯤ ꯀꯤꯖꯩ ꯑꯩꯗꯤ ꯃꯥ ꯎꯕꯗ ꯍꯦꯛꯇ ꯆꯦꯟꯕꯤꯅꯦ ꯑꯩ ꯌꯥꯎꯔꯤꯁꯤꯗꯤ ꯃꯥꯅ ꯀꯩꯗꯧꯗꯣꯏꯅꯣ ꯆꯠꯂꯨꯁꯤꯀꯣ ꯅꯍꯥꯟꯋꯥꯏꯗꯤ ꯏꯆꯦꯁꯨ ꯌꯥꯝ ꯀꯤꯈꯤꯗꯥꯏꯅꯦ ꯍꯧꯖꯤꯛꯇꯤ ꯀꯤꯕꯤꯗ꯭ꯔꯕ ꯍꯥ ꯇꯨ ꯑꯁꯤꯅꯦ ꯆꯪꯁꯤꯜꯂꯛꯑꯣ ꯌꯨꯝꯁꯤꯕꯨ ꯀꯅꯥ ꯀꯅꯥ ꯂꯩꯒꯦ ꯁꯤꯕꯨ ꯇꯥ ꯇꯣꯝꯕ ꯍꯣꯏꯒꯤ ꯌꯨꯝ ꯅꯠꯇ꯭ꯔꯣ ꯀꯅꯥ ꯍꯪꯕꯅꯣ ꯏꯕꯦꯝꯃ ꯇꯥ ꯇꯣꯝꯕ ꯍꯣꯏꯒꯤ ꯌꯨꯝꯁꯤꯕꯨ ꯈꯨꯔꯥ ꯃꯥꯅꯤ ꯃꯥꯅꯤ ꯐꯖꯈ꯭ꯔꯕ ꯁꯪꯒꯥꯏꯁꯤꯅꯤ 이비에만 가나? 아이기 밍 렘비스나 거왜 쿠라. 강해. 아코이 쿨기 스쿨시다 오자오이 비두 나트로 이비에마 보. 아우 마네 쿠라. 아도 다도 뭐불 레베 나트로 쿠라. 레이 이비에마. 한당 말학시야 마파안가 아무것도 도키드래. 거리라이 오너라 암노 강딘. 마나 수마이나 떠라 가니시야 망도 봐 망무드람. 라우. 가칼로. 파무라. 아마닝다 타박 수리 레박 떠우드. ngasa yukte ni mana yo 떠우립시. 아이 거라게. 호이 쿠라. 톰보 개기 봐봐. 헤이 따브라 낭보 낭우나바 밀라이 하이브니 라우 하이브니 낭보 프라브라 까나노 라이보. 우이 프라브 라우 하이브니 네 스콜 밥디 와이루 도리해. 올라게 하고. 이베마 라니 코데 라프시디 가리자니하 야르니다. 까나노 라이보 봐봐. 밀라이 하이브니 낭보 라우 하이브니 마시부 까나노 낭우나바 밀라이 하이바 무슨 뽕 무슨 짱 하이브니 타박도 울러 찰라마 브로 무치 바락 니에고 밥지디. 다즈데. 간타나 그마이나 섬락파니다. ꯑꯩꯈꯣꯏ ꯂꯥꯛꯄꯁꯤꯗꯤ ꯀꯩ ꯆꯥꯅꯤ? ꯑꯩꯈꯣꯏ ꯆꯤꯅꯤꯗꯨꯕꯨ ꯕꯥꯕꯥ ꯑꯩꯈꯣꯏ ꯆꯥ ꯃꯅꯥ ꯂꯩꯍꯧꯔꯤꯕꯣ? ꯂꯩꯕ꯭ꯔꯥ ꯌꯦꯡꯉꯨ. ꯂꯩꯔꯝꯃꯔꯣꯏꯅꯦ ꯑꯗꯨꯁꯨ. ꯉꯥꯛꯇ ꯐꯝꯕꯤꯔꯝꯃꯣ. ꯑꯩ ꯆꯤꯅꯤ ꯆꯥ ꯃꯅꯥ ꯑꯝꯇ ꯂꯧꯔꯨꯈꯤꯒꯦ. 야르니에 레이루라노. 노ꯡ마 탁세. 노ꯡ마 파자나 타세바. 숨 우나닝다나 락바니다. ꯑꯩꯒꯕꯣ 마디 ꯑꯩꯈꯣꯏ ꯈꯨꯜꯒꯤ ꯑꯉꯥꯡꯗꯨ ꯅꯠꯇ꯭ꯔꯣ? 마네 따톰바. ꯍꯤꯡꯒꯣꯜꯁꯦ ꯀꯔꯤꯝꯇ ꯊꯥꯗ꯭ꯔꯕ? ꯑꯗ ꯑꯝꯇ ꯍꯧꯗ꯭ꯔꯕ? ꯑꯗꯨꯏ ꯊꯥꯒꯦꯅ ꯁꯨꯝ ꯇꯧꯔꯝꯃꯤꯖꯥꯅꯤ. 아이디 다tom바세 수우 우키답두다. 아이곤다 사오크라바나 칼루레. ꯑꯁ ꯀꯗꯥꯏꯗꯩ ꯁꯥꯎꯕꯅꯣꯗ? ꯑꯩꯁꯨ ꯁꯨꯝ ꯈꯟꯖꯤꯜꯂꯨꯔꯒ ꯊꯟꯗꯩ ꯀꯥꯏꯔꯛꯇꯅ ꯃꯄꯥꯟꯒ ꯑꯝꯇ ꯊꯣꯛꯇ꯭ꯔꯕꯅꯤ. 마두스 파테. 미얌 틴바, 미락 틴바. 아시수 양 파이 까이노. 아도 노모묵 탱나세. 가시기디 짝하게고. ꯀꯩꯝꯇꯁꯨ ꯆꯥꯗ꯭ꯔꯦ ꯑꯣꯖꯥꯕꯨ. ꯂꯩꯍꯧꯔꯒꯦ ꯑꯣꯖꯥ. ꯑꯣꯖꯥ ꯃꯊꯪꯗꯗꯤ ꯆꯤꯅꯤꯒ ꯆꯥ ꯃꯅꯥꯒ ꯂꯩꯔꯝꯃꯒꯦ. 바바!
ꯃꯥꯏꯗꯣ ꯂꯣꯏꯔꯦꯅꯦ ꯏꯕꯨꯡꯉꯣ ꯄꯥꯈꯪꯅꯤꯅꯦ ꯏꯕꯨꯡꯉꯣ ꯈꯔ ꯈꯔ ꯌꯦꯡꯉ ꯐꯦꯡꯉꯨꯅꯦ ꯑꯄꯪ ꯄꯩꯁꯥ ꯇꯥꯟꯕꯗꯕꯨ ꯀꯥꯏꯅꯤꯡꯉꯥꯏ ꯂꯩꯇꯦꯗ ꯍꯣ ꯑꯗꯨꯕꯨꯗꯤ ꯆꯨꯝꯃꯤ ꯑꯁꯤꯉꯥꯡꯁꯦ 5 ꯁꯨꯈ꯭ꯔꯦꯅꯦ ꯑꯩꯅ 3 ꯐꯥꯎ ꯂꯣꯏꯗ꯭ꯔꯤ ꯊꯕꯛꯇꯤ ꯍꯥꯏꯐꯦꯠ ꯐꯕꯖꯥꯠꯅꯤ ꯑꯁ ꯑꯩꯁꯨ 2ꯗ ꯉꯥꯏꯔꯤꯅꯦ ꯇꯛꯎ ꯏꯕꯨꯡꯉꯣ ꯇꯛꯎ ꯄꯩꯁꯥ ꯐꯪꯅꯕ ꯇꯛꯎ ꯀꯨꯏꯅ ꯐꯦꯡꯉꯤꯗ ꯁꯦ ꯇꯥꯏꯅꯈꯣꯝꯕ ꯏꯁꯤꯡ ꯊꯛꯁꯦ ꯍꯥꯏꯌꯨꯗꯅ ꯑꯦꯔꯥ ꯏꯁꯤꯡꯒꯤ ꯋꯥꯕꯨ ꯑꯩ ꯍꯥꯏꯔꯨꯒꯦ ꯌꯥꯔꯦ ꯍꯥꯏꯔꯣ ꯑꯩ ꯅꯪꯒꯤꯁꯨ ꯂꯣꯏꯁꯟꯕꯤꯔꯝꯃꯒꯦ ꯍꯥꯏꯔꯝꯃꯕꯣ ꯍꯥꯏꯈ꯭ꯔꯦ ꯏꯁꯤꯡ ꯄꯨꯊꯣꯔꯛꯑꯅꯤ ꯑꯩ ꯂꯣꯏꯁꯤꯜꯂꯛꯑꯒꯦ ꯅꯪ ꯄꯣꯊꯥꯎꯔꯣ ꯑꯗꯨꯗꯤ ꯑꯩ ꯄꯣꯊꯥꯔꯨꯔꯒꯦꯀꯣ ꯑꯁ ꯋꯥꯏ ꯃꯥ ꯐꯦꯡꯒꯦ ꯃꯥꯅ ꯃꯁꯥ ꯈꯔ ꯐꯕꯅꯤꯅ 이싱씨 레이래 세 야니 꼴릭도 팽 널가네 만ung다 삭실리 짱우고 ꯇꯣꯝꯕ ꯑꯩ ꯑꯣꯖꯥꯗ ꯀꯩꯅꯣꯝꯇ ꯍꯥꯏꯖꯒꯦꯅ ꯁꯨꯝ ꯉꯥꯏꯔꯝꯃꯤꯅꯦ ꯑꯣꯖꯥ ꯀꯩꯅꯣ ꯍꯦꯛꯇ ꯍꯥꯏꯌꯣ ꯇꯣꯝꯕ ꯀꯩ ꯍꯥꯏꯅ ꯍꯥꯏꯒꯗꯣꯏꯅꯣ ꯑꯩ ꯑꯣꯖꯥꯗ ꯀꯩꯅꯣꯝꯇ ꯈꯨꯗꯛꯅ ꯁꯨꯝ ꯀꯩꯅꯣꯝꯇ ꯄꯤꯒꯦꯅ ꯇꯁꯦꯡꯕꯒꯤꯗꯤ ꯑꯣꯖꯥꯅ ꯑꯩꯒꯤ ꯄꯨꯟꯁꯤꯗ ꯃꯉꯥꯜ ꯄꯤꯕꯤꯕꯅꯤ ꯑꯩꯒꯤ ꯑꯁꯦꯡꯕ ꯍꯨꯃꯥꯡ ꯃꯃꯜꯅ ꯂꯩꯇ ꯑꯣꯖꯥꯒꯤꯗꯃꯛꯇ ꯈꯨꯗꯣꯞ ꯃꯆꯥ ꯑꯃꯇꯪ ꯑꯣꯖꯥꯅ ꯄꯥꯝꯕꯤꯕ ꯄꯥꯝꯕꯤꯗꯕ ꯍꯥꯏꯕꯗꯨꯗꯤ ꯈꯪꯗ꯭ꯔꯦ ꯑꯣꯖꯥꯗ ꯑꯣꯖꯥꯒꯤꯗꯃꯛꯇ ꯈꯨꯗꯣꯞ ꯃꯆꯥ ꯑꯃꯇꯪ ꯑꯩꯅ ꯁꯥꯖꯕꯅꯤ ꯁꯤ ꯌꯥꯝ ꯃꯆꯥꯅꯤ ꯑꯣꯖꯥ ꯀꯔꯤꯒꯤꯅꯣ ꯇꯣꯝꯕꯅ ꯁꯤ ꯊꯣꯏꯟꯀꯤ ꯁꯥꯏꯁꯤꯕꯣ ꯑꯗꯨꯏ ꯁꯔꯨꯛ ꯏꯃꯨꯡꯒꯤ ꯑꯋꯥꯠꯄ ꯑꯣꯏꯅ ꯁꯤꯖꯤꯟꯅꯒꯦꯗꯤ ꯍꯥꯏꯗꯅ ꯑꯩꯗꯤ ꯁꯅꯥ ꯂꯨꯄꯥꯁꯦ ꯊꯣꯏꯅ ꯀꯜꯂꯛꯇꯦ ꯑꯗꯣ ꯌꯨꯝꯗꯗꯤ ꯂꯣꯏꯅ ꯂꯩ ꯑꯗꯣ ꯑꯩ ꯊꯑꯣꯏꯅ ꯑꯝꯇ ꯁꯤꯗꯤꯗ ꯁꯦ ꯇꯣꯝꯕꯒꯤꯅꯦ ꯑꯆꯤꯟꯕ ꯁꯤꯖꯤꯟꯅꯅꯕ ꯊꯝꯖꯤꯜꯂꯣ ꯁꯦ ꯀꯣꯟꯅ ꯀꯥꯟꯅꯔꯛꯀꯅꯤꯕ ꯑꯗꯣ ꯍꯌꯦꯡ ꯑꯩ ꯌꯨꯝꯗ ꯆꯠꯀꯅꯤ ꯁ꯭ꯀꯨꯜꯒꯤ ꯇ꯭ꯔꯥꯟꯁꯐꯔꯁꯨ ꯇꯧꯒꯗꯧꯕ ꯃꯥꯜꯂꯤ ꯅꯣꯡꯃ ꯄꯨꯟꯅ ꯆꯥꯛ ꯆꯥꯃꯤꯟꯅꯁꯤꯀꯣ
조비 능 따보 MLA나 आई मतेंग पांगद्र बहुत पैसा में हम तारे केम कान देवा हाय रगे बहुत पैसा हम थादा करे ओपोजिशन ने लाई सिंग तनी तुबे इमागा पाबुंगा ताकिनी खर तप ngangbio आई मानव सिंग थिका लोई दो मिने मोनी से लोई ने दा थोकी नुंगारे के नुंगारे लाइबक तंबनी खर सु खंतो ओकै दौरगे युदा सुम ताइनादुना लेयरदी चांग सोकपा नतना कैसु कानारोये आई यू थक कमाई तुमनी हाँ डॉक्टरना यू थकपा यादेना हारिदुदी आइगिसु खरा खल्लु कैदौगे आइना रंगी खनबे ममदगी आइना सेन मयाम पाइनिंगुबदगी औजे लेगादाना मुलेदना हाँ मुलेदना औजे यारे से संगसे लाओ से हगलो बसे लाओ पोथारो लाओ से दुई पाइन दुई जु मस्जिद दुई अदु मोय पाबो अंगांगी ट्रांसफर की मतंग सिबु कमाइन तौसिके आइदिने अदुई लमदुदे इचागा कुइना थमनिंगदेको एरा मोय लमदुगी मिसिंगदु अदु हांगना फत्तबदि नत्तेदा अदु मी अनि हुंगी वादनी अस फगेरा फरोयरा मतम खरा जॉइन तौदना लेरुरेदना अदु मंगाइरे कैनु बाबू होइने चा करा इमा से अदु बाबू आइगी ट्रांसफर की मतंगदुना कमाई तौरबा अदुगी मतंगदनिने नमागा इग वारी सानरिसे है हंदकी वीकसिददी सोइररोइदा ए पोस्टिंग दी कदाइदा पोस्टिंग दी इपान होनरिसे कदाइदो ओइनेगे एखोइ लिकाइदनिदना असेंबे थैंक यू बाबू इमा यम नुआइबा पॉबना नंगी अंकल श्यामदो हंदक थोलाने ये हैमा इबुंगो मालेम सु थोला दोइरो ये गाइखो केदोरगे हेक्ट यौसले अदो नंगी अंकल श्याम थोरागा मागी मचानिपा मालेमगा नंगा लुहोंग थोपा पामेने हा अदो हंदकी मतंगसिदा वालसिनसी हाइरिने अस अखोइ पाबुंग सिमा लेपनारनीने अदुसु यम थुबिदा हा थुगेरा थुरोइरा आई वादिने लुहोंद्रिङै ममांगदा ब्लड टेस्ट तौथोकपा कुथि येंगबदा सर्टिफिकेट तो याहनबा आइगिरा ऑलरेडी ओ नंगिसी आई यम थाजदबे मोंगनिने यम थाजदबे मोंगनेबा हा आइदी थाजदबगी वा नतेदा नंगना मपानदा लैरिसे चही क्या सुरगेबा हा चही क्या सुरगेबा मणिपुरदा था मतंग लेबदा हैनद्रबा नंगबु आ मपानदा कैदौगिरसु खंगदे नंगसु महौसादगी वांगांग यम हेगलमेने हा यम हेगलमेबा होइबेमा नंग हाइसिंगदो आई लोय यारगे अदुगने हयेंग लुहोंग मतुंगदने इमागा ति सागलपा यारोयको यारोय हाइसिने नुपी नंगमे हेक्ता हाइनखिदोइने इस अदुई वाबु अमुमु ngamnara loire kaino wari gadi ai switch off ga ni hojikbu switch off toisibu
ꯑꯩꯅ ꯐꯅ ꯂꯥꯡꯂꯨꯔꯁꯨ ꯐꯅ ꯉꯥꯎꯔꯨꯔꯁꯨ ꯅꯪꯕꯨꯗꯤ ꯈꯛ ꯀꯥꯎꯒꯦ ꯉꯝꯗꯦ ꯅꯪꯗꯤ ꯑꯩꯒꯤꯅꯦ ꯀꯅꯥꯝꯇꯒꯤ ꯑꯣꯏꯕ ꯌꯥꯔꯣꯏ ꯅꯪꯕꯨ ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯃꯔꯨ ꯍꯨꯟꯗ꯭ꯔꯤ ꯃꯥꯂꯦꯝꯁꯤꯗ ꯅꯪꯕꯨ ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯅꯪꯕꯨ ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯃꯔꯨ ꯍꯨꯟꯗ꯭ꯔꯤ ꯃꯥꯂꯦꯝꯁꯤꯗ ꯂꯨꯈꯥ ꯊꯥꯕꯤꯒꯦ ꯂꯨꯈꯥ ꯊꯥꯕꯤꯒꯦ ꯀꯣꯛꯁꯦ ꯂꯨꯈꯥ ꯊꯥꯕꯤꯒꯦ ꯂꯨꯈꯥ ꯊꯥꯕꯤꯒꯦ ꯅꯪꯅ ꯑꯩꯕꯨ ꯁꯪꯂꯤꯉꯩꯗ ꯆꯩꯐꯝ ꯅꯥꯏꯅ ꯁꯣꯛꯀꯗꯕ ꯅꯪꯅ ꯑꯩꯕꯨ ꯁꯪꯂꯤꯉꯩꯗ ꯆꯩꯐꯝ ꯅꯥꯏꯅ ꯁꯣꯛꯀꯗꯕ ꯃꯔꯨ ꯍꯨꯟꯗ꯭ꯔꯤ ꯃꯥꯂꯦꯝꯁꯤꯗ ꯊꯋꯥꯏ ꯊꯥꯕꯤꯒꯦ ꯊꯋꯥꯏ ꯊꯥꯕꯤꯒꯦ ꯅꯨꯡꯁꯤ ꯈꯣꯡꯐꯝ ꯑꯍꯥꯟꯕ ꯄꯥꯝꯃꯨꯕꯤ ꯅꯪꯒꯤ ꯅꯀꯥꯗꯅꯤ ꯊꯃꯣꯏ ꯄꯥꯎ ꯑꯍꯥꯟꯕꯁꯨ ꯄꯥꯝꯃꯨꯕ ꯅꯪꯒꯤ ꯅꯥꯄꯗꯅꯤ ꯄꯦꯟ ꯐꯥꯎꯕ ꯌꯦꯡꯈꯤꯅꯤ ꯃꯤꯠꯁꯤꯅ ꯊꯃꯣꯏꯗ ꯃꯃꯤ ꯇꯥꯗ꯭ꯔꯤꯐꯥꯎ ꯄꯥꯜꯒꯨꯝ ꯂꯤꯠꯂꯒꯦ ꯀꯟꯗ꯭ꯔꯤꯐꯥꯎ ꯊꯃꯣꯏꯗꯣ ꯃꯃꯤ ꯃꯪꯗꯅꯕ ꯅꯪꯕꯨ ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯅꯪꯕꯨ ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯃꯔꯨ ꯍꯨꯟꯗ꯭ꯔꯤ ꯃꯥꯂꯦꯝꯁꯤꯗ ꯂꯨꯈꯥ ꯊꯥꯕꯤꯒꯦ ꯂꯨꯈꯥ ꯊꯥꯕꯤꯒꯦ ꯀꯣꯛꯁꯦ ꯂꯨꯈꯥ ꯊꯥꯕꯤꯒꯦ ꯂꯨꯈꯥ ꯊꯥꯕꯤꯒꯦ ꯊꯃꯣꯏ ꯃꯥꯅ ꯃꯤꯇꯥꯖꯕ ꯂꯩ ꯄꯥꯝꯕ ꯇꯥꯍꯟꯕꯤꯅꯨ ꯄꯥꯝꯃꯨꯅ ꯊꯝꯖꯕ ꯂꯩꯔꯥꯡ ꯂꯩ ꯈꯧꯔꯥꯡ ꯃꯁꯥꯅ ꯊꯛꯇꯣꯛꯄꯤꯅꯨ ꯅꯨꯡꯁꯤ ꯃꯩꯁꯥꯗ ꯍꯪꯆꯤꯠ ꯂꯥꯡꯕ ꯁꯥꯃꯨ ꯈꯣꯡꯐꯝ ꯍꯟꯗꯣꯛꯆꯔꯣꯏ ꯆꯤꯡꯒꯤ ꯎꯂꯦꯟꯗ ꯂꯩꯍꯧ ꯊꯥꯕ ꯆꯤꯡꯕꯥꯜꯗ ꯆꯣꯏꯔꯣ ꯂꯣꯟꯖꯔꯣ ꯅꯪꯕꯨ ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯅꯪꯕు ꯑꯩꯅ ꯁꯪꯂꯤꯉꯩꯗ ꯇꯨꯕꯨꯝ ꯅꯥꯝꯃ ꯁꯣꯛꯀꯗꯕ ꯃꯔꯨ ꯍꯨꯟꯗ꯭ꯔꯤ ꯃꯥꯂꯦꯝꯁꯤꯗ ꯂꯨꯈꯥ ꯊꯥꯕꯤꯒꯦ ꯂꯨꯈꯥ ꯊꯥꯕꯤꯒꯦ ꯀꯣꯛꯁꯦ ꯂꯨꯈꯥ ꯊꯥꯕꯤꯒꯦ ꯂꯨꯈꯥ ꯊꯥꯕꯤꯒꯦ ꯑꯩꯈꯣꯏꯅꯤ ꯏꯁꯥꯅ ꯌꯥꯅꯔꯒ ꯇꯦꯁꯁꯤꯡꯁꯦ ꯇꯧꯊꯣꯛꯁꯦꯅ ꯂꯥꯛꯑꯒ ꯑꯗꯣ ꯅꯪꯅ ꯄ꯭ꯔꯞ ꯊꯣꯛꯈꯤ ꯀꯩꯒꯤꯅꯣ? ꯍꯥ ꯀꯩꯗꯧꯔꯒꯦ ꯕꯁꯦ? ꯑꯁ ꯀꯣꯟꯅ ꯇꯧꯔꯁꯦ ꯉꯁꯤ ꯇꯧꯔꯔꯣꯏꯁꯦꯕ ꯑꯦ ꯉꯁꯤ ꯇꯧꯊꯣꯛꯄ ꯀꯩꯗꯧꯔꯕ?
ꯂꯥꯛꯏꯉꯩꯁꯤꯗ ꯇꯦꯁꯇꯣ ꯇꯧꯊꯣꯛꯑꯁꯦꯕ ꯁꯦ ꯍꯣꯏ ꯏꯃꯥꯟꯅꯕ ꯈꯪꯅꯕ ꯃꯌꯥꯝ ꯂꯩꯔꯝꯃꯦꯕ ꯃꯣꯏ ꯃꯃꯥꯡꯗ ꯑꯩ ꯁꯥꯏꯕꯤ ꯄꯣꯖꯤꯇꯤꯚ ꯑꯣꯏꯗꯦꯅ ꯀꯃꯥꯏꯅ ꯌꯦꯡꯗꯣꯏꯅꯣꯕ ꯁꯤꯕꯨ ꯐꯖꯕ ꯋꯥꯔꯕ ꯑꯩ ꯏꯀꯥꯏꯌꯦꯕ ꯁꯦ ꯑꯩ ꯏꯊꯟꯗ ꯅꯣꯡꯃ ꯇꯧꯔꯒꯦ ꯑꯗꯨꯒ ꯔꯤꯖꯜꯇꯣ ꯅꯪꯉꯣꯟꯗ ꯁꯤꯟꯅꯔꯒꯦ ꯑꯗꯨꯗꯤ ꯌꯥꯔꯝ ꯅꯠꯇ꯭ꯔꯣ ꯂꯥꯎ ꯆꯠꯁꯤꯂꯣ ꯑꯁ ꯂꯥꯎ ꯆꯠꯁꯤꯂꯣ ꯂꯥꯛꯑꯣ ꯍꯥꯏꯕꯅꯦ ꯑꯩ ꯆꯠꯈ꯭ꯔꯒꯦ ꯑꯩ ꯆꯠꯈ꯭ꯔꯣꯔꯥ ꯐꯩ ꯑꯩ ꯆꯠꯂꯦꯀꯣ ꯂꯦꯝꯕꯤꯁꯅꯥ ꯅꯊꯟꯗ꯭ꯔꯣ ꯑꯩ ꯊꯤꯜꯂꯝꯃꯒꯦ ꯂꯥꯛꯑꯣ ꯌꯥꯔꯅꯤ ꯂꯥꯛꯑꯣꯅꯦ ꯑꯩ ꯊꯤꯟꯕꯤꯔꯝꯃꯒꯦ ꯂꯥꯛꯑꯣꯅꯦ ꯀꯥꯏ ꯆꯠꯈ꯭ꯔꯖꯥꯠꯅꯣ ꯂꯥꯡꯂꯦ ꯇꯥꯇꯣꯝꯕ ꯀꯩ ꯂꯩꯔꯒꯦ ꯅꯪ ꯇꯨꯅꯒꯦꯅ ꯂꯥꯛꯄꯅꯦ ꯑꯣꯖꯥ ꯂꯦꯝꯕꯤꯁꯅꯥꯗꯨꯁꯨ ꯂꯨꯍꯣꯡꯗꯣꯔꯦꯅ ꯇꯥꯏ ꯀꯨꯏꯗ꯭ꯔꯦ ꯏꯆꯦ ꯂꯦꯝꯕꯤ ꯃꯄꯥꯗꯣ ꯁ꯭ꯀꯨꯜꯗ ꯂꯥꯛꯑꯝꯃꯦꯕ ꯇ꯭ꯔꯥꯟꯁꯐꯔꯁꯨ ꯇꯧꯈ꯭ꯔ ꯃꯥꯜꯂꯦ ꯑꯩꯁꯨ ꯂꯣꯏ ꯇꯥꯔꯦ ꯑꯗꯣ ꯅꯪꯕꯨ ꯂꯨꯍꯣꯡ ꯆꯠꯀꯗ꯭ꯔꯣ ꯂꯨꯍꯣꯡꯕꯗꯤ ꯆꯠꯂꯔꯣꯏꯌꯦ ꯍꯩꯖꯤꯡꯄꯣꯠ ꯃꯃꯥꯡꯗ ꯑꯣꯏꯅ ꯆꯠꯂꯒꯦ ꯑꯗꯣ ꯅꯪ ꯁꯤꯝꯇꯪ ꯃꯉꯣꯟꯗ ꯄꯤꯕꯤꯒꯦꯔꯥ ꯑꯗꯨꯕꯨ ꯀꯩꯅꯣ ꯀꯩꯁꯨ ꯅꯠꯇꯦꯗ ꯑꯩꯅ ꯑꯣꯖꯥꯗ ꯂꯥꯡꯈꯤꯕ ꯈꯔ ꯂꯩ ꯃꯗꯨ ꯋꯥꯔꯧꯗꯅꯕ ꯏꯕ ꯆꯤꯊꯤꯅꯤ ꯁꯦ ꯅꯪ ꯁꯤ ꯃꯉꯣꯟꯗ ꯁꯣꯏꯗꯅ ꯑꯝꯇ ꯄꯤꯕꯤꯌꯨ ꯍꯣꯏ ꯑꯩ ꯆꯠꯂꯒꯦ ꯍꯥꯏ ꯀꯩꯗꯧꯔꯦ ꯅꯪꯗꯤ ꯍꯥꯏ ꯑꯉꯥꯎꯕ ꯅꯪꯒꯤꯗꯃꯛꯇꯅꯤꯅꯦ ꯏꯄꯥꯅ ꯍꯤꯡꯂꯤꯕꯁꯦ ꯍꯥꯏꯌꯣ ꯅꯪ ꯀꯔꯤ ꯄꯦꯟꯗꯕ ꯂꯩꯒꯦ ꯍꯥꯏꯌꯣ ꯀꯩꯁꯨ ꯇꯧꯗꯦꯗ ꯄꯥꯄꯥ ꯀꯩꯅꯣꯝ ꯁꯨꯝ ꯈꯜꯂꯝꯕꯅꯦ ꯀꯔꯤꯅꯣ ꯅꯪꯅ ꯈꯜꯂꯤꯕꯗꯨ ꯏꯄꯥꯗ ꯍꯦꯛꯇ ꯍꯥꯏꯌꯨ ꯍꯥꯏꯕꯅꯤ ꯍꯧꯖꯤꯛꯇꯤꯅꯦ ꯏꯆꯥꯅ ꯍꯥꯏꯔꯤ ꯃꯈꯩꯅꯦ ꯑꯩ ꯂꯣꯏꯅ ꯌꯥꯔꯗꯕ ꯏꯄꯥꯁꯨ ꯈꯪꯉꯤꯅꯦ ꯅꯪ ꯅꯔꯥꯏꯕꯛ ꯊꯤꯔꯦ ꯑꯩꯁꯦ ꯑꯗꯨꯕꯨꯅꯦ ꯂꯦꯝꯍꯧꯔꯤꯕ ꯏꯄꯥ ꯏꯆꯥꯒꯤ ꯄꯨꯟꯁꯤ ꯃꯇꯦꯛ ꯈꯔꯁꯦ ꯀꯔꯤ ꯀꯔꯝ ꯇꯧꯔꯒ ꯃꯤꯔꯛ ꯇꯤꯟꯕ ꯌꯥꯒꯗꯒꯦꯁꯦ ꯏꯄꯥ ꯏꯆꯥ ꯈꯟꯅꯒꯗꯕꯅꯤꯅꯦ ꯄꯥꯄꯥ ꯑꯩ ꯀꯩ ꯍꯥꯏꯒꯗꯕꯅꯣ ꯈꯪꯗꯦ ꯁꯨꯃꯥꯏꯅ ꯁꯨꯝ ꯍꯤꯡꯕꯁꯤꯅꯗꯤ ꯑꯩ ꯃꯤꯑꯣꯏꯕ ꯉꯝꯒꯅꯤ ꯍꯥꯏꯕ ꯊꯥꯖꯗꯦ ꯀꯩꯅꯣ ꯈꯔꯗꯤ ꯇꯧꯅꯤꯡꯉꯤ ꯑꯗꯨ ꯏꯄꯥꯗ ꯍꯦꯛꯇ ꯍꯥꯏꯌꯨ ꯍꯥꯏꯕꯅꯤꯅꯦ ꯅꯪꯅ ꯄꯥꯝꯕꯗꯨ ꯀꯔꯤ ꯇꯧꯅꯤꯡꯉꯤꯝꯅꯣ ꯂꯩꯔꯤꯕ ꯂꯧ ꯍꯤꯡꯒꯣꯜ ꯅꯍꯥꯛꯀꯤ ꯉꯥꯛꯇꯅꯤꯅꯦ ꯅꯪꯅ ꯁꯤ ꯐꯩ ꯍꯥꯏꯕꯗꯣ ꯏꯄꯥꯅ ꯑꯊꯤꯡꯕ ꯀꯔꯤꯃꯠꯇ ꯂꯩꯔꯔꯣꯏꯗꯕꯅꯤ ꯄꯥꯄꯥ
मागी लेजब लौसिंग इंखोल योंथोक्तुना ओक्टो खरे लेदुना मसामक्सु थौदुना सेल तानबा होरक्की ओक्टोदगी टाटा मैजिक मथंग मथंग लेसिंदुना नोमगी मनुंगदा यामलबा सेनफमसिंग कलेक्शन तौबा ngamchaki loinana बैंक सिंगदा तोंबगी अकाउंट कया हांगदोकपा होरक्की ओन पोट की लिस्ट सेमबदी लोइखरे बाटोन की दंगाइसिलाबनी moi pabong baton di lai bu lai ri aun po sing do hanang ta lopsan na ba tawsi hayeng hobe hobe gyan men ta roi ko thamum ga se ang ta sem na ba tawsi hey ओन पोtai खुचाउ थारोय को कानदा बदा सेन टिंगना बने वाई चिन्ना बने हैबा अदुगी सरू इबी मगी अकाउंट दुदा माना हयेंग प्लान तो बुसु यानना बा सेन खरा को हापचन खर लोरेने सिमंगाय केदोगे kaino moi babu icha se matom tani mi gi mamang da tajop taw baga di ai di yaroi ko hey icha chauna bu yo e mahi masing tamhalle adui mathakta thaba amasu tawhalle side hin ba kaino sibu phagiro ha kanade aun porka do yum sida amat ta poroi hajing po numito oigera luhong ba numito oigera moi thok longjaru ni kaino moi baung hai sibo ngawrabo yare yare wari se tension lasi ibe magi school na gala pane magi farewell do aina chalaga taru tare adu budi phare lamdu da ne amu hanangang thaba hongna de ko kana no ne tawrisina hello mane haibiyo kari haiba hojik po kyam ko ngam drakenya hoi hoi adudi tauna ngang do masa tu kang khana ba khara thuna phagana ba ang to hona biyo hoi hoi nati nati yaithok to ba haibidu di ko na wari sanase hojik tauna ne masa tu kang khana ba mukta please hoi ai su laksage thamjarage ko phani phani kaino moi pabo yaithok to ba hai du bo kok sai ho macha nupa do luhongbagi yum kai sem sabada thaba kanna suman khradana hojik se lai ho bane kari ne o bane kai ne to leire ye is kamai tong ne du de nga tang yoru bana phagadro chumine hoji hospital leiri mane ai ngak tang yoru ge ko du dia as kamai tong ni si de khangde dai taw kari haigadabno isanu pagi masaduna ikan kangkhalak tabasida lohong basibu kamdok sigena ai itaw de ta tana jagena lakchari basini kamdor ni taw makhoi gi marai bakta tamam ba haibidune yaragadi kharat una hong sirai na khanbane adubu ibung odugi masadu jana amuktang proper treatment tawraga kona thamanga tu leraga natraga jahi mu lerga su hong bayaina ha hoi adu mangni aina pamjari basa adagi aigi san pi sisu handakta transfer tawraga laikai gi school sida dawri to hoida khar lere hong sida hoi adu mani hekta tawrasi phani phani langle che ai di che gi lu homo ye thoi se amda ta hodre da lamna ga lapaga baba na hajing po mamang da chase haiba du da ngasi ekta la abane adu budi kai su kai de da ado nang lam su la panina aheng le khro ko che lu homo doin la age ba che che ne na khangin du ne yum do punghang hang alerm do ne hoine adu budi jume ba adoi che ai gi diga su piningai leite aina fane ani kha ichi le pi ge na porok pane kada yenge ne pamri yo ne ma sidi yam phasaye adoi che kainom ta ga haige kaino hairo ichi ang saura adi kaido bai sauduino hairo se adubu roi che sita to mane pirei ba lo ai ga sangsilo
ꯅꯪꯕꯨꯗꯨꯕꯨ ꯀꯩꯗꯧꯕꯩ ꯄꯨꯔꯛꯏꯅꯣꯕ? ꯈꯪꯗꯦ ꯏꯆꯦ, ꯅꯍꯥꯟꯋꯥꯏ ꯏꯆꯦꯗ ꯁꯣꯏꯈꯤꯕ ꯈꯔ ꯂꯩ ꯃꯥꯜꯂꯦ. ꯑꯗꯨꯒꯤꯅꯦ ꯁꯦ ꯏꯆꯦ. ꯄꯥꯔꯣꯏꯗ꯭ꯔꯣ ꯏꯆꯦ? ꯄꯥꯗ꯭ꯔꯁꯨ ꯆꯞ ꯃꯥꯟꯅꯔꯦ ꯑꯗꯨꯝ. 이제는 그래서 간발레 때는 낭나 그랬다 모모온다 거. Mamay tangda bank manager singna tombabu thajaduna lakh kaya gi senthom singi oiba loan kaya pithaba horaki. Masina maram oiraga tomba shopping, tomba jewelry, tomba furniture, tomba enterprises, tomba transportation, tomba construction na singba kaya mai pak chalai horaki. Sir. 랭점이요. 깨달으시게. Sir, ꯑꯩꯈꯣꯏꯒꯤ ꯅꯍꯥꯟꯒꯤ ꯄ꯭ꯔꯣꯖꯦꯛꯀꯤ ꯃꯇꯥꯡꯗꯨꯅꯤ sir. 나한기더라. Mani sir. ꯑꯩꯒꯤꯗꯤ ꯑꯌꯥꯕ ꯄꯤꯖꯔꯕꯅꯤ. ꯍꯪꯆꯤꯠꯀꯨꯝꯕ ꯐꯥꯏꯅꯦꯂꯥꯏꯁ ꯇꯧꯔꯁꯤ. ꯌꯥꯝ ꯅꯨꯡꯉꯥꯏꯖꯔꯦ sir. ꯁꯤ ꯁꯨꯝ ꯊꯝꯕꯤꯔꯝꯃꯣ. ꯐꯅꯤ sir. ꯑꯩꯈꯣꯏ ꯑꯃꯨꯛ ꯌꯧꯖꯔꯒꯦ. ꯐꯅꯤ ꯐꯅꯤ. ꯄꯨꯡ 2ꯒꯨꯝꯕ ꯁ꯭ꯋꯥꯏꯗ ꯌꯥꯒꯅꯤ. ꯑꯩ ꯍꯧꯖꯤꯛꯁꯦ ꯊꯕꯛ ꯈꯤꯇꯪ ꯆꯤꯟꯕ. ꯑꯦꯄꯣꯏꯟꯃꯦꯟ ꯑꯃ ꯋꯥꯠꯂꯤ. ꯑꯩ ꯑꯇꯣꯞꯄ ꯑꯣꯐꯤꯁ ꯑꯃꯗ ꯂꯩꯕ ꯑꯗꯨꯅꯅꯤ. ꯑꯣꯀꯦ, ꯐꯔꯦꯅꯦ. ꯄꯥꯕꯨꯡ, ꯃꯥꯁꯦ ꯃꯄꯥꯟꯗ ꯄꯨꯔꯒ ꯂꯥꯌꯦꯡꯗꯕ ꯌꯥꯔꯔꯣꯏꯅ ꯗꯣꯛꯇꯔꯅ ꯍꯥꯏꯔꯛꯑꯦ. 이몽수 피방 khara tadaba. Pabungda mating kita pangbiyo haijagena. Aishu yauna hekta lakjarabani. 이붕어 지부 그냥 그냥 남다보노네. 마빠한테 부드디 이야뭐 야들보네. 아니 시행장가 돌입니다. 엉뚱해 꼬꼬. 할로. 할로. 아이마 호직 라브르네. 아이게 도도볼 프로그램 있지. 아들이 덕절 놓고 놈 덕절 놓고. 파리 담에. 에이 누이니네 노멀라. 아이 쇼이는 마팅 방니 나바니기. ngasidiне wari sabje khare nungairo. Sanagi lupagi mayamam tawribdo adui mapuni ne. Chalo ngasidi yoro ko. Cho. Ai Bema, tara bro. Bema, ai tara bro. Ai namai namai kedo khara kesalun hai. Ai pang ya di ne. Phobolo solo. ꯑꯁꯤꯅꯤ ꯇꯣꯝꯕ ꯍꯥꯏꯁꯦ ꯄꯩꯁꯥꯒ ꯄꯥꯏꯈ꯭ꯔꯕ. ꯊꯣꯏꯕꯤ, ꯅꯨꯡꯉꯥꯏꯔꯤꯕ ꯅꯠꯇ꯭ꯔꯣ? ꯅꯨꯡꯉꯥꯏꯔꯤ.
Kaino madi masayang ngamdan uina. Bunga Tomba, welcome, welcome. Sarbu sarbu. Wari sum sar mijani. Ha. Mazi aigi. Ai le kagi chalsing ni. Ha. Ibungoji liver nare mapande pudradi yararoi hedna. Aiga tanaba laamini ne. Ibungo laani du marang aduda aina kona unarasena hairamiba. Kay numita chat ke khaliba. Ibungo doctor na budi tu na puro harabanida. Sen tungi kara problem na ibanina. Ada aina so angama mateng pangge na hairamiba. Ai haiko. Thoba. Ne kain kholu no. Noi gi dang ta ai lai ko. 미오이 바이시 땀감 자는 티니 부대야리 브로 부대야디 아이슈 빵니다 아이슈 빵니다 빵니다 아이슈 빵니다 저희는 빵니 빵니 Se, si pasalo. Pasalo se. Tupalang mga katane. 럭샬로 비마 럭샬로 Asina ko nandap siya. Ay nang mamateng pangani. Se. 럭샬로 Tatomba. Hanggang mapugsigiti. Nagilaman si mga maroon. Kay gilaman no. Ay nang siya sumnahing mga masisyo. Nang gumitsara maliran basisyo. Saruga man. 뭔가 이보통 봐 짱시 이 너에게 맞띵 소이드는 방언이다 짱 라라라 짱시 펌 강들에다 이거 아이고 시엔 마야마 다들 못 레피 가래 MLA 오이래 오포지션도 물레시 강들에다 MLA 오이로드는 그이 독도이네 이봉 오이 라이프 스타일 시나부 해는 칼라크레네 꼭수 사다 봐 그라이 되기 사라는 방타에 다가피래 아이기 분치 구잉하시디 아와누아이 분치 공짜다만 아도 이봉호이디 미암는 야바 미암는 뭐서 큰거 미니도 보트까지도 이봉호이는 레고다 뭐 보트이다 하이디 पैसा가 띵띵이라 좀 까라도 사라나 농시비드나 방타에 다가피래 다생나 하라바다 아이기 분치기 아팜바디 또라 따라바 라이르바 싱아시기 마땡 빵방감자바시네 아이는 마부 몽원데기 니저리시 good 낭기 라이프 히스토리 아이 로인 따래 ngashidi 아이슈 미암기다먹다 아파바 타박 카레디 따우게 하이나 칼레 타모이싱 Thank you sir 사기 와이도기다먹다디 아이 타모이싱 타갈래 라이시가 나노 강근나 강이나. 예 낭디 그만이 강이 만빙데 강이라네 아스 나띠가 있어. Selgi mingdi ke gawa Dara lik lai ka we. liglai ado ngasi di chel ga ba thengna basida sida selgi aning ba pam bam ta di hayo tana da Ai di dada ga han thenga krena. ha kadai da As dada gi shopping mall ama sangai dana. Aduda imha ga gi lakre. 호이네 이네 미팅 아루범 짤링이다 나마가 나바니 짤룹다 춤이네 adudi ngasi di chel na hai ba mai na kong ba tare dana
ꯑꯗꯨ ꯑꯣꯏꯇꯥꯔꯗꯤ ꯄꯥꯕꯨꯡ 이도 맛이 어디? 아시고 와네. ꯑꯁ ꯀꯩꯗꯧꯒꯦ ꯑꯗꯨꯕꯣ 시디. ꯐꯔꯦꯅꯦ ꯐꯔꯦꯅꯦ ꯉꯁꯤꯗꯤ ꯏꯆꯜꯅ ꯍꯥꯏꯕꯗꯣ ꯌꯥꯕ ꯇꯥꯔꯦꯗꯅ ꯑꯗꯨꯁꯨ ꯗꯗꯥ ꯈꯛꯇꯪꯒ ꯃꯤ ꯑꯇꯩ ꯑꯝꯇ ꯌꯥꯎ ꯌꯥꯗꯦꯀꯣ ꯍꯣꯏꯅꯦ ꯍꯣꯏꯅꯦ ꯀꯩꯁꯨ ꯀꯥꯏꯗꯦꯅꯦ ꯑꯗꯨꯏ ꯗꯗꯥ ꯑꯩ ꯂꯣꯏꯁꯜꯂꯨꯔꯒꯦ ꯄꯥꯕꯨꯡ ꯑꯩ ꯂꯣꯏꯁꯜꯂꯨꯔꯒꯦ 맛이 어디? ꯑꯗꯨ ꯗꯗꯥ ꯉꯥꯛꯇꯪ ꯉꯥꯏꯔꯝꯃꯨꯀꯣ ꯑꯩ ꯗ꯭ꯔꯦꯁ ꯊꯨꯅ ꯍꯣꯡꯗꯣꯔꯛꯀꯦꯕ ꯀꯣ ꯗꯥ 헤이. 앙아우이시디. Hay mà, lịch lại, nàng ngồi đấy à? Lao, chẳng ổ. Lao. dada ꯆꯪꯉꯨꯁꯤ ꯂꯥꯛꯑꯣ ꯑꯩ ꯆꯪꯉꯒꯦ ꯐꯣꯟꯗ ꯋꯥꯔꯤ ꯑꯝꯇ ꯁꯥꯈꯤꯒꯦ ꯇꯧꯅꯤ ꯅꯪ ꯆꯪꯉꯝꯃꯨ ꯆꯪꯉꯣꯀꯣ ꯗꯥ ꯀꯩꯀꯩ ꯍꯥꯏꯅꯣ ꯍꯥ ꯑꯣꯀꯦ ꯑꯩ ꯐꯅꯕ ꯑꯗꯨꯝ ꯁꯤꯜꯂꯒꯦ ꯐꯔꯦꯅꯦ Phamo. Bema, tarabo nang bo. Tare ma. Lịch lại in he. Lao. Bema, noi dia na yek yaw de dana. ꯌꯧꯗꯦ ꯃꯥ ꯍꯤꯡꯆꯥꯕꯤ ꯅꯍꯥꯟꯈꯩꯗꯤ ꯁꯨꯡꯂꯥꯛꯀ ꯂꯥꯛꯇꯦꯅꯦ ꯃꯤ ꯃꯆꯥꯗꯤ ꯅꯨꯡꯉꯥꯏꯈ꯭ꯔꯕꯅꯤꯅ ꯑꯩꯈꯣꯏꯒꯁꯦ ꯂꯣꯏꯅ ꯀꯥꯎꯈ꯭ꯔꯦꯅꯦ ꯍꯥ ꯅꯨꯡꯉꯥꯏꯔꯦ ꯏꯕꯦꯝꯃ ꯅꯨꯡꯉꯥꯏꯕꯅ ꯑꯃꯨꯛꯇꯣꯏꯕ ꯂꯣꯏꯔꯦ MLA ꯑꯣꯏꯗ꯭ꯔꯤꯉꯩꯗꯗꯤꯅꯦ ꯑꯩꯈꯣꯏ ꯄꯥꯕꯨꯡꯗꯣ ꯁꯦꯟ ꯌꯥꯝ ꯄꯥꯏꯔꯝꯃꯦꯕꯀꯣ ꯍꯧꯖꯤꯛꯇꯤ ꯋꯥ ꯑꯃꯠꯇ ꯉꯥꯡꯅꯕ ꯌꯥꯗꯕ ꯂꯩꯇꯦ ꯁꯤꯅꯕꯨ ꯑꯃꯨꯛꯇꯣꯏꯕ ꯈꯥꯡꯉꯝꯗꯦ ꯑꯁ ꯅꯣꯏꯅ ꯄꯥꯏꯗ꯭ꯔꯗꯤ ꯑꯩꯈꯣꯏꯗꯤ ꯀꯔꯤ ꯑꯣꯏꯔꯝꯃꯅꯤ ꯍꯥ ꯀꯔꯤ ꯑꯣꯏꯔꯝꯃꯗꯒꯦꯕ ꯑꯗꯣ ꯀꯔꯤ ꯆꯥꯁꯤꯒꯦ ꯀꯣꯐꯤ ꯁꯦꯝꯃꯛꯎꯔꯥ ꯁꯪꯒꯣꯝ ꯁꯦꯝꯃꯛꯎꯔꯣ ꯏꯃꯥ ꯁꯦꯝꯃꯨꯈꯤꯅꯨꯗ ꯍꯣꯔꯦꯟ ꯗꯗꯥ ꯆꯪꯉꯛꯑꯒ ꯄꯨꯟꯅ ꯊꯛꯃꯤꯟꯅꯔꯒꯦ ꯑꯗꯣ ꯏꯃꯥ ꯄꯥꯕꯨꯡꯗꯤ ꯂꯩꯕ ꯎꯗꯦꯅ ꯅꯣꯏ ꯄꯥꯕꯨꯡꯗꯣ ꯏꯃꯥꯒ ꯑꯎꯟꯄꯣꯠꯀꯤ ꯂꯥꯟ ꯇꯧꯅꯗꯅ ꯆꯠꯈꯤꯕ ꯀꯨꯏꯗ꯭ꯔꯤ ꯑꯗꯣ ꯏꯃꯥ ꯍꯧꯖꯤꯛꯄꯨ ꯀꯩꯀꯩ ꯋꯥꯠꯂꯤꯒꯦ ꯊꯣꯏꯅ ꯋꯥꯠꯄ ꯅꯠꯇꯦꯗ ꯅꯣꯏ ꯄꯥꯎꯅ ꯑꯎꯟꯄꯣꯠ ꯌꯥꯝ ꯄꯤꯕ ꯄꯥꯝꯗꯕ ꯏꯃꯥꯅ ꯌꯥꯝ ꯄꯤꯅꯤꯡꯕ ꯁꯤꯅꯤ ꯑꯗꯣ ꯏꯃꯥ ꯄꯤꯒꯗꯧꯕ ꯑꯋꯥꯠꯄ ꯀꯩꯀꯩ ꯂꯩꯔꯤꯒꯦ ꯅꯆꯥꯗ ꯍꯦꯛꯇ ꯍꯥꯏꯕꯤꯌꯣ ꯑꯩꯅ ꯄꯥꯡꯒꯗꯧꯁꯨ ꯂꯩꯔꯤ ꯏꯃꯥ ꯅꯪꯁꯨ ꯂꯥꯛꯄꯒ ꯍꯧꯔꯛꯑꯕ ꯍꯣꯏ ꯕꯦꯝꯃ ꯅꯣꯏ ꯄꯥꯕꯨꯡ ꯈꯪꯍꯟꯗꯅꯅꯦ ꯏꯃꯥꯅ ꯂꯣꯟꯅ ꯅꯦꯀ꯭ꯂꯦꯁ ꯑꯃꯈꯛ ꯁꯥꯔꯤꯌꯦ ꯁꯤ ꯃꯉꯥꯏꯔꯦ ꯏꯃꯥꯅ ꯈꯔ ꯋꯥꯔꯤꯁꯦ ꯑꯁ ꯏꯃꯥ ꯌꯥꯔꯦꯕ ꯂꯤꯛꯄꯨ ꯃꯣꯍꯔ ꯀꯌꯥꯅꯣ ꯏꯃꯥ ꯑꯁ ꯌꯥꯝꯕꯕꯨꯗꯤ ꯅꯠꯇꯦꯗ ꯃꯣꯍꯔ 10 ꯈꯛꯇꯅꯤ ꯍꯥ ꯃꯣꯍꯔ 10 ꯅꯪꯗꯤ ꯑꯗꯨꯛ ꯌꯥꯝꯗꯣ ꯀꯩꯗꯧꯕꯩ ꯁꯥꯔꯣꯏꯕ ꯑꯩꯈꯣꯏ ꯃꯥꯁꯦ ꯉꯥꯎꯗ꯭ꯔꯣꯕ꯭ꯔꯥ ꯀꯩꯅꯣꯝ ꯇꯧꯔꯦꯗ ꯍꯦ ꯇꯨꯝ ꯂꯩꯌꯨ ꯅꯪꯅ ꯇꯣꯝꯇꯅꯤꯅꯦ 이마나 사긴 사리 ꯄꯩꯁꯥꯗꯤ ꯀꯗꯥꯏꯗꯩ ꯅꯪꯗꯤ ꯏꯃꯥ ꯌꯥꯝ ꯋꯥꯠꯇ꯭ꯔꯦꯗ ꯂꯥꯛ 1.5ꯃꯨꯛꯇ ꯉꯥꯏꯔꯦ ꯍꯥ ꯂꯥꯛ 1.5 이베마 닉라이 남다 톨로코 dada hita sangbiro 남다 톨로코 봐 아이 am 루범 레레 봐 hoi dada dada hita sango 다다 파모르기 다다지 타바 루범 라이 아도 그마이 덕시게 앵학다 저기게 as kayam luba thabak no ba 야다 뜨니 꾸이루이 aina ngasi nong khak chamina si habasida ngasi natrasu mathangda mayam am leriside adu oi tardi nong mama aina habiya taba hoine hoine ya tabani ne ado ai chaugi hoi ado nahan badi kamai tok tare adu budi horen pabungda adum gari tharo haikrage farene ai chaugi ko hoi da dada ha kedara kaino ta haige ba kaino ayo horen pabung dei loraga singbi ge ba kaino aise imanabi po pam ta leram ge ba paisa khata piramo sige da paisa bu kya no yame lama khaini tuna singbi ge da thuna singbi ge kaina masidi lama ma khai da paisa wana di yaudi cheuna piram be abra adu su yai ya ba
ꯌꯥꯔꯦ ꯆꯠꯂꯒꯦꯀꯣ ꯑꯩꯈꯣꯏ ꯗꯥꯅꯦꯁꯦ ꯈꯪꯅꯋꯣ ꯗꯗꯥ ꯃꯥꯁꯤꯅ ꯑꯩꯒꯤ ꯏꯃꯥꯟꯅꯕꯤ ꯂꯦꯝꯕꯤꯁꯅꯥ ꯃꯥꯅꯦ ꯂꯨꯍꯣꯡꯗꯣꯏꯁꯦ ꯑꯩ ꯃꯤꯡ ꯂꯦꯝꯕꯤꯁꯅꯥ ꯑꯩꯒꯤꯅ ꯇꯣꯝꯕ ꯑꯩꯒꯤ ꯂꯨꯍꯣꯡꯕ ꯌꯥꯎꯕꯤꯌꯨꯀꯣ ꯍꯣꯏ ꯑꯩ ꯁꯣꯏꯗꯅ ꯌꯥꯎꯖꯒꯦ ꯕꯥꯔꯇꯣꯟ ꯑꯝꯇ ꯄꯥꯏꯕꯤꯈꯣ ꯌꯥꯅꯤ ꯗꯤꯒ꯭ꯂꯥꯏꯗ ꯁꯨꯝ ꯄꯤꯕꯤꯔꯁꯨ ꯌꯥꯅꯤ ꯑꯩ ꯁꯣꯏꯗꯅ ꯂꯥꯛꯆꯒꯦ ꯑꯩ ꯆꯠꯂꯒꯦꯀꯣ ꯏꯃꯥꯁꯦ ꯂꯥꯛ ꯃꯈꯥꯏ ꯍꯥꯏꯕꯗꯣ ꯕꯦꯝꯃ ꯍꯧꯖꯤꯛꯀꯤꯗꯨꯕꯨ ꯀꯅꯥꯅꯣ ꯍꯧꯖꯤꯛꯀꯤꯗꯨꯔꯣ ꯑꯩꯈꯣꯏ ꯗꯗꯥꯗꯨꯔꯣ ꯑꯗꯨꯅꯦ ꯏꯃꯥ ꯇꯣꯝꯕ ꯇꯣꯝꯕꯅ ꯃꯌꯥꯝꯅ ꯍꯥꯏꯅꯔꯤꯁꯦ ꯇꯣꯝꯕ ꯏꯟꯇꯔꯄ꯭ꯔꯥꯏꯁ ꯇꯣꯝꯕ ꯐꯔꯅꯤꯆꯔ ꯇꯣꯝꯕ ꯖ꯭ꯋꯦꯂꯔꯤ ꯇꯣꯝꯕ ꯁꯣꯞꯄꯤꯡ ꯇꯣꯝꯕ ꯀꯟꯁꯇ꯭ꯔꯛꯁꯟ ꯑꯁ ꯌꯥꯝ ꯈ꯭ꯔꯖꯥꯠꯅꯤꯗ ꯏꯃꯥ ꯃꯊꯪ ꯃꯊꯪ ꯃꯌꯥꯝ ꯑꯃ ꯂꯩꯈ꯭ꯔꯦ ꯑꯩꯅ ꯃꯈꯜꯂꯤꯅꯦ ꯑꯆꯧ ꯑꯁꯥꯡ ꯃꯆꯥ ꯃꯁꯨ ꯃꯥꯜꯂꯦꯅ ꯀꯗꯥꯏꯗꯩꯅꯣꯗ ꯏꯃꯥ ꯑꯩꯈꯣꯏ ꯄꯥꯕꯨꯡꯅ ꯍꯥꯏꯕꯗꯗꯤꯅꯦ ꯂꯩꯈꯥ ꯇꯥꯅ ꯃꯥꯡꯂꯨꯔꯕ ꯌꯥꯝꯅꯁꯨ ꯂꯥꯏꯔꯔꯕ ꯈꯨꯡꯒꯪ ꯑꯃꯗꯒꯤꯅꯦ ꯍꯥꯏꯌꯦ ꯀꯣꯝꯗ ꯇꯥꯔꯕ ꯃꯥꯒꯤ ꯄꯨꯟꯁꯤꯗꯣ ꯃꯤꯅꯨꯡꯁꯤ ꯂꯩꯕꯤ ꯁꯥꯕꯤ ꯅꯨꯄꯤ ꯑꯃꯅꯅꯦ ꯈꯨꯗꯥꯡ ꯄꯥꯏꯔꯒ ꯆꯤꯡꯈꯠꯄꯤꯔꯝꯃꯦ ꯍꯥꯏꯌꯦ ꯑꯗꯣ ꯅꯨꯄꯤꯗꯣ ꯆꯠꯃꯤꯟꯅꯕ ꯀꯤꯗꯅꯅꯦ ꯑꯗꯨꯝ ꯂꯣꯠꯈ꯭ꯔꯖꯥꯠꯅꯤ ꯑꯗꯨꯗꯩꯗꯤꯅꯦ ꯗꯗꯥꯒꯤ ꯑꯈꯥꯡ ꯀꯟꯕ ꯊꯧꯅꯥꯒ ꯂꯣꯏꯅꯅꯅꯦ ꯈꯣꯡꯊꯥꯡ ꯑꯃꯗꯒꯤ ꯈꯣꯡꯊꯥꯡ ꯑꯃ ꯇꯤꯡꯈꯪꯒꯤ ꯂꯝꯕꯤ ꯄꯤꯔꯥꯡꯒꯤ ꯂꯝꯕꯤ ꯃꯊꯪ ꯃꯊꯪ ꯂꯥꯟꯗꯅ ꯂꯥꯛꯑꯒ ꯍꯨꯃꯥꯡ ꯃꯃꯜꯅ ꯇꯥꯟꯖꯕ ꯁꯦꯟꯐꯝꯅꯅꯦ ꯁꯤꯒꯤ ꯐꯤꯕꯝꯁꯤ ꯌꯧꯔꯛꯏꯅꯦꯕ ꯏꯃꯥ ꯉꯛꯇ꯭ꯔ ꯏꯃꯥ ꯑꯩꯈꯣꯏ ꯄꯥꯕꯨꯡꯅ ꯚꯣꯠꯀ ꯀꯥꯔꯤꯁꯦ MLAꯒ ꯑꯣꯏꯔꯤꯁꯦ ꯗꯥ ꯇꯣꯝꯕꯩ ꯃꯄꯥꯟꯗꯩꯅꯦ ꯆꯪꯉꯁꯤ ꯂꯥꯛꯑꯣ ꯏꯃꯥ ꯂꯥꯛꯏꯉꯩꯁꯤꯗ ꯇꯦꯁꯇꯨ ꯇꯧꯊꯣꯛꯑꯁꯦꯕ ꯁꯦ ꯑꯁ ꯀꯣꯟꯅ ꯇꯧꯔꯁꯦ ꯉꯁꯤ ꯇꯧꯔꯔꯣꯏꯁꯦꯕ Let me tell you one thing. I love you forever and ever, but I'll never beg you again. Never! ꯊꯕꯛ ꯁꯨꯕ ꯆꯠꯀꯦ ꯇꯧꯕꯅꯦꯗ ꯇꯥꯏꯅꯥꯒꯨꯝꯕꯗꯣ ꯑꯗ ꯁꯨꯝ ꯉꯥꯏꯔꯝꯕꯅꯦꯗ ꯉꯥꯏ ꯉꯝꯗꯗꯅ ꯑꯩ ꯌꯨꯝꯁꯤꯕꯨ ꯀꯅꯥ ꯀꯅꯥ ꯂꯩꯒꯦ ꯀꯩꯅꯣꯝꯇ ꯌꯨꯝꯁꯤꯕꯨ ꯀꯅꯥ ꯃꯦꯗꯥꯝ ꯂꯦꯝꯕꯤꯁꯅꯥꯒꯤ ꯌꯨꯝꯁꯤꯕꯨ ꯁꯤꯅꯦ ꯑꯩ ꯏꯁꯥꯅꯦ ꯑꯩꯈꯣꯏ ꯁꯥꯔꯅ ꯁꯤ ꯑꯃꯗ ꯄꯤꯌꯨꯆꯣꯅ ꯁꯥꯔꯗꯤ ꯑꯩꯈꯣꯏ ꯁꯥꯔ ꯇꯣꯝꯕ ꯌꯥꯅꯤꯌꯦ ꯁꯤ ꯑꯃꯇ ꯑꯗꯨꯗꯤ ꯑꯩꯈꯣꯏꯃꯨꯛ ꯌꯧꯖꯔꯒꯦ ꯍꯣꯏ ꯐꯅꯤ
ꯃꯇꯝꯗꯗꯤ ꯁꯅꯥ ꯂꯨꯄꯥꯁꯦ ꯊꯣꯏꯅ ꯀꯜꯂꯛꯇꯦ ꯁꯦ ꯇꯥ ꯇꯣꯝꯕꯒꯤꯅꯦ ꯑꯆꯤꯟꯕ ꯁꯤꯖꯤꯟꯅꯅꯕ ꯊꯝꯖꯤꯜꯂꯨ ꯁꯦ ꯀꯣꯟꯅ ꯀꯥꯟꯅꯔꯛꯀꯅꯤꯕ ꯑꯣꯖꯥ ꯃꯇꯤꯛ ꯆꯥꯗ꯭ꯔꯕ ꯄꯨꯟꯁꯤ ꯑꯃ ꯑꯣꯏꯔꯨꯕꯅ ꯑꯣꯖꯥꯒꯤꯗꯃꯛ ꯀꯔꯤꯁꯨ ꯇꯝꯕ ꯉꯝꯗ꯭ꯔꯦ ꯑꯗꯨꯕꯨ ꯄꯨꯟꯁꯤꯒꯤ ꯑꯍꯥꯟꯕ ꯍꯨꯃꯥꯡ ꯃꯃꯜꯅ ꯇꯥꯟꯖꯔꯒ ꯁꯥꯈꯤꯕ ꯑꯣꯖꯥꯅꯗꯤ ꯃꯤꯔꯥꯏꯕꯤꯈ꯭ꯔꯕ ꯈꯨꯗꯣꯞ ꯃꯆꯥ ꯑꯁꯤꯃꯇꯪꯗꯤ ꯑꯣꯖꯥꯒꯤ ꯅꯥꯛꯇ ꯂꯩꯕ ꯐꯪꯍꯟꯕꯤ ꯃꯁꯤꯅ ꯑꯉꯥꯎꯕ ꯑꯩꯒꯤ ꯄꯨꯟꯁꯤꯁꯦ ꯍꯤꯡꯕꯒꯤ ꯂꯝꯕꯤ ꯑꯣꯏꯖꯩ ꯑꯣꯖꯥꯒꯤ ꯄꯨꯟꯁꯤ ꯅꯨꯡꯉꯥꯏꯕ ꯄꯨꯟꯁꯤ ꯂꯤꯠꯄꯨꯅ ꯑꯃ ꯑꯣꯏꯔꯁꯨ ꯃꯇꯝ ꯈꯔꯒꯤ ꯇꯣꯝꯕ ꯂꯦꯝꯕꯤꯁꯅꯥ ꯑꯩ ꯅꯪꯕꯨ ꯊꯃꯣꯏ ꯁꯦꯡꯅ ꯅꯨꯡꯁꯤ ꯍꯌꯦꯡꯗꯤ ꯅꯪ ꯑꯩꯒꯤ ꯂꯨꯍꯣꯡꯕ ꯅꯨꯃꯤꯠꯅꯤ ꯑꯩ ꯅꯪꯕу ꯊꯃꯣꯏ ꯁꯦꯡꯅ ꯅꯨꯡꯁꯤꯌꯦ ꯑꯩ ꯀꯩꯗꯧꯅꯨꯡꯗ ꯅꯪꯅ ꯌꯥꯗꯕ ꯊꯕꯛ ꯇꯧꯔꯣꯏꯌꯦ I love you, Lembisna. ꯀꯩꯗꯧꯔꯒꯦꯕ ꯍꯥ ꯅꯠꯇꯦ ꯀꯔꯤꯃꯨꯛ ꯇꯧꯔꯒꯦ ꯇꯉꯥꯏ ꯐꯗꯅ ꯇꯥꯟꯅꯗꯕ ꯌꯥꯗꯗꯅ ꯑꯩ ꯍꯦꯛꯇ ꯀꯩꯗꯧꯔꯒꯦ ꯁꯨꯃꯥꯏꯅ ꯇꯧꯅꯦ ꯍꯧꯖꯤꯛ ꯉꯥꯏꯍꯥꯛꯀꯤ ꯃꯃꯥꯡꯁꯤꯗ ꯑꯩ ꯍꯧꯖꯤꯛ ꯍꯦꯛꯇ ꯂꯥꯛꯆꯔꯒꯗꯕꯅꯦꯕ ꯄꯨꯡꯐꯝꯁꯦ ꯏꯆꯥ ꯅꯨꯄꯥꯗꯣ ꯍꯧꯖꯤꯛ ꯉꯥꯏꯍꯥꯛꯀꯤ ꯃꯅꯨꯡꯁꯤꯗ ꯍꯦꯛꯇ ꯊꯤꯕ ꯈꯪꯗꯕꯅꯤ ꯀꯩꯅꯣ ꯍꯥꯏꯁꯤꯕꯣ ꯑꯁꯦꯡꯕꯩꯔꯣ ꯑꯁꯦꯡꯕ ꯋꯥꯐꯝꯅꯤꯅꯦ ꯍꯦꯔꯩ ꯇꯧ ꯃꯤ ꯄꯨꯝꯅꯃꯛ ꯇꯤꯟꯈ꯭ꯔꯦ ꯏꯁꯩ ꯍꯧꯈ꯭ꯔꯦ ꯂꯩꯀꯥꯏꯒꯤ ꯁꯥꯒꯩꯒꯤ ꯃꯤ ꯄꯨꯝꯅꯃꯛ ꯂꯥꯛꯑꯦ ꯁꯤꯗꯕꯨ ꯍꯧꯖꯤꯛꯄꯨ ꯅꯤꯄꯥ ꯊꯤ ꯈꯪꯗ꯭ꯔꯦꯁꯤꯕꯣ ꯅꯠꯇꯦ ꯀꯩꯅꯣ ꯍꯥꯏꯔꯤꯁꯤꯕꯣ ꯑꯉꯥꯡꯁꯤꯡ ꯇꯥꯔꯒ ꯀꯩꯅꯣꯅꯦ ꯍꯥꯏꯅꯩꯁꯤ ꯏꯇꯥꯎꯅ ꯍꯥꯏꯔꯤꯁꯤꯕꯨ ꯃꯤꯌꯥꯝ ꯃꯃꯥꯡꯁꯤꯗ ꯑꯩ ꯍꯥꯠꯇꯦ ꯍꯥꯏꯔꯤꯕ꯭ꯔꯥ ꯍꯥꯏꯕ ꯅꯠꯇꯦ ꯋꯥꯐꯝꯗꯣ ꯑꯝꯇꯗꯤ ꯇꯞꯊꯕꯤ ꯀꯩꯗꯧꯔꯒꯦ ꯇꯧ ꯅꯠꯇꯦ ꯀꯔꯤ ꯇꯥꯟꯅꯁꯤꯒꯦꯅ ꯂꯥꯛꯆꯕꯅꯤꯅꯦ ꯑꯩꯍꯥꯛꯁꯨ ꯁꯤ ꯀꯔꯤ ꯇꯥꯟꯅꯗꯣꯏꯅꯣ ꯁꯤꯗꯕꯨ ꯀꯔꯤ ꯇꯥꯟꯅꯕ ꯀꯃꯥꯏꯅ ꯇꯧꯁꯤ ꯍꯥꯏꯕꯅꯣꯕ ꯍꯧꯖꯤꯛ ꯂꯨꯍꯣꯡꯕꯁꯤ ꯇꯣꯛꯑꯁꯤ ꯍꯥꯏꯕ꯭ꯔꯣ ꯇꯣꯛꯑꯁꯤ ꯍꯥꯏꯕ꯭ꯔꯥ ꯍꯥꯏꯕ ꯅꯣꯏꯕꯨ ꯕꯣꯔ ꯂꯥꯛꯇ꯭ꯔꯦꯌꯦ ꯀꯃꯥꯏ ꯇꯧꯗꯣꯏꯅꯣ ꯕꯣꯔꯗꯣ ꯂꯥꯛꯇ꯭ꯔꯗꯤ ꯀꯃꯥꯏ ꯇꯧꯗꯣꯏꯅꯣ ꯃꯤ ꯕꯣꯔꯗꯣ ꯃꯥꯡꯈ꯭ꯔꯦ ꯍꯥꯏꯌꯦ ꯂꯦꯝꯕꯤꯁꯅꯥ ꯂꯦꯝꯕꯤꯁꯅꯥꯁꯦ ꯀꯩꯝ ꯇꯧꯈ꯭ꯔꯦ ꯀꯩꯗꯧꯔꯒꯦ ꯅꯪꯕꯨ ꯑꯩ ꯁꯦꯡꯅ ꯍꯥꯏꯖꯔꯦꯗꯅ ꯑꯩ ꯅꯤꯄꯥ ꯃꯆꯥꯗꯣ ꯊꯤꯕ ꯈꯪꯗ꯭ꯔꯦꯁꯦ ꯑꯩ ꯁꯦꯡꯅ ꯍꯥꯏꯖꯔꯕꯅꯦꯕ ꯅꯠꯇꯦ ꯏꯇꯥꯎꯅ ꯏꯆꯥ ꯅꯨꯄꯥ ꯊꯤ ꯈꯪꯗ꯭ꯔꯦ ꯍꯥꯏꯔꯒ ꯍꯦꯛꯇ ꯌꯥꯔꯗ꯭ꯔꯣ ꯑꯩ ꯍꯥꯜꯂꯤꯕ꯭ꯔꯥ ꯍꯥꯏꯕ ꯑꯩ ꯍꯥꯜꯂꯤꯕ꯭ꯔꯣ ꯅꯠꯇꯦ ꯏꯇꯥꯎ ꯁꯨꯛꯌꯥ ꯌꯥꯔꯣ ꯅꯆꯥ ꯅꯨꯄꯥꯗꯣ ꯍꯧꯖꯤꯛ ꯊꯤꯔ ꯄꯨꯔꯛꯑꯣ ꯍꯧꯖꯤꯛ ꯄꯨꯔꯛꯑꯣ ꯂꯨꯍꯣꯡꯕ ꯀꯥꯏꯕ ꯌꯥꯔꯣ ꯃꯌꯥꯝꯁꯦ ꯇꯥꯈ꯭ꯔꯅꯦꯕ
ꯉꯥꯏꯈꯣ ꯏꯁꯩ ꯁꯦꯝꯇ ꯂꯦꯞꯈꯤꯁꯦ ꯃꯣꯏꯁꯤ ꯀꯩꯅꯣꯝ ꯇꯧꯔ ꯃꯥꯅꯦ ꯏꯅꯦ ꯏꯅꯦ ꯀꯥꯏ ꯂꯩꯒꯦ ꯏꯅꯦ ꯑꯝꯇ ꯂꯥꯛꯑꯣ ꯏꯇꯥꯎꯅꯅꯦ ꯑꯩꯒꯤ ꯏꯆꯥꯅꯨꯄꯤꯁꯦ ꯄꯥꯝꯗꯕꯗꯒꯤ ꯅꯆꯥꯅꯨꯄꯥꯗꯣ ꯂꯣꯠꯁꯟꯕ ꯑꯣꯏꯔꯝꯒꯅꯤ ꯅꯠꯇꯦ ꯋꯥꯐꯝꯗꯣ ꯑꯣꯟꯅꯔꯦꯕ ꯑꯩ ꯇꯁꯦꯡ ꯑꯣꯟꯅꯗꯦ ꯑꯩ ꯍꯥꯏꯔꯤꯁꯤꯅꯤ ꯏꯇꯥꯎ ꯑꯗꯨꯃꯥꯏꯅ ꯇꯧꯅꯨꯀꯣ ꯅꯠꯇꯦ ꯑꯩ ꯁꯤꯌꯨ ꯍꯥꯏꯔꯤꯕ꯭ꯔꯥ ꯍꯥꯏꯕ ꯃꯌꯥꯝꯒꯤ ꯃꯃꯥꯡꯁꯤꯗ ꯂꯥꯎꯕꯗꯣ ꯐꯖꯗꯦꯕ ꯀꯩꯗꯧꯔꯦ 이바이 ꯑꯇꯣꯞꯄ ꯅꯨꯄꯥ ꯑꯃ ꯂꯨꯍꯣꯡꯕꯥꯟ ꯐꯝꯅꯦꯅ ꯂꯥꯛꯂꯦ ꯀꯔꯤꯅꯣ ꯍꯥꯏꯔꯤꯁꯤꯕꯣ ꯍꯧꯖꯤꯛꯄꯨ ꯍꯩꯔꯥꯡꯅꯤꯡꯁꯤꯗ ꯌꯨꯔꯥꯡꯅꯤꯁꯤꯕꯣ ꯀꯅꯥꯅꯣ ꯑꯩ ꯏꯆꯥ ꯅꯨꯄꯥꯗꯨ ꯂꯥꯛꯑꯖꯥꯠꯂ ꯅꯠꯇꯦ ꯑꯩ ꯏꯆꯥ ꯅꯨꯄꯥꯗꯨ ꯂꯥꯛꯑꯖꯥꯠꯂꯅꯦ ꯀꯩꯗꯧꯔꯒꯦ ꯅꯪꯕꯣ ꯁꯦ ꯅꯨꯃꯤꯠꯇ ꯄꯥꯡꯉꯣ ꯃꯤ ꯇꯨ 아들 레시네 마나 좀 차이는 거지 아니지라 나 고래는데 nangkumba pati kumtida chakta lebe nangna aigi chan pikal hongba ha nang sai usitrira yan darabo nang bo moi babo nang gisi yam puchen jaw sabe wani ne ha hey nang gumana pad mayum pad sorok pudi aigi chan pisai mayum pad leselo luhong basu kaisno nang gisai usitrira ꯇꯣꯝꯕꯅꯤꯅꯦ 이붕아 ꯇꯣꯝꯕ ꯅꯪ ꯉꯛꯇ ꯉꯥꯏꯈꯣ ꯅꯪ ꯆꯠꯈꯤꯕ ꯌꯥꯈꯤꯔꯣꯏ hey mama keno na haido keno na ngangi dubo luhong basu phagiro sibo phagira ba ꯑꯁ ꯃꯣꯏ ꯄꯥꯕꯨꯡ ꯑꯝꯇ ꯉꯥꯏꯕꯤꯈꯣ ꯀꯩꯗꯧꯔꯒꯦ yenguni mase ꯏꯕꯨꯡꯉꯣ ꯅꯪꯅꯅꯦ ꯑꯩ ꯏꯆꯥꯒꯤ ꯂꯨꯍꯣꯡ ꯐꯥꯟꯗ ꯐꯝꯒꯗꯕꯅꯤ musu yenguni ꯑꯩ ꯏꯆꯥꯒꯤ ꯄꯨꯟꯁꯤꯁꯦ ꯅꯪ ꯑꯝꯇ ꯀꯜꯂꯨ mama nang matoinara ꯃꯣꯏ ꯄꯥꯕꯨꯡ ꯑꯩ ꯏꯆꯥꯒꯤ ꯂꯨꯍꯣꯡ ꯐꯥꯟ ꯐꯝꯕꯗꯅꯦ ꯈ꯭ꯋꯥꯏꯗꯒꯤ ꯃꯇꯤꯛ ꯆꯥꯕ ꯅꯨꯄꯥꯁꯦ ꯃꯍꯥꯛꯅꯦ ꯁꯣꯊꯔꯤꯁꯦ ꯑꯩꯈꯣꯏ ꯈꯛꯇꯅꯦ keno na ngangi sibo nang mo ngaurobra ba ꯑꯁ ꯃꯣꯏ ꯄꯥꯕꯨꯡ ꯍꯧꯖꯤꯛ ꯃꯤꯌꯥꯝꯅꯅꯦ ꯇꯣꯝꯕ ꯑꯦꯟꯇꯔꯄ꯭ꯔꯥꯏꯖꯦꯁ ꯇꯣꯝꯕ ꯖꯨꯋꯦꯂꯔꯤ ꯇꯣꯝꯕ ꯀꯟꯁꯇ꯭ꯔꯛꯁꯟ ꯇꯣꯝꯕ ꯇ꯭ꯔꯥꯟꯁꯄꯣꯔꯠ ꯇꯣꯝꯕꯅ ꯍꯥꯏꯅꯔꯤꯗꯣ 이붕ꯉꯣ 시네 ꯃꯤ 하 ꯕꯣꯔꯣꯏꯅꯤꯅ ꯅꯨꯄꯥ ꯑꯃ ꯂꯥꯛꯍꯧꯔꯦ ꯀꯅꯥꯅ ꯍꯥꯏꯒꯦ ꯇꯣꯝꯕ ꯏꯟꯇꯔꯄ꯭ꯔꯥꯏꯖꯦꯁ ꯍꯥꯏꯌꯦ